ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯂꯝꯆꯠ ꯑꯣꯛꯇꯕ ꯃꯣꯔꯥꯝꯕ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯑꯍꯤꯡ ꯅꯣꯡꯌꯥꯏꯅꯤ꯫ ꯈꯣꯏꯕꯨꯝꯗꯣ ꯃꯥꯒꯤ ꯅꯨꯄꯤ ꯑꯃꯨꯔꯩꯗꯣ ꯍꯧꯗꯣꯛꯂꯤ꯫ ꯑꯗꯨꯕꯨ ꯑꯃꯨꯔꯩꯗꯤ ꯆꯥꯛ ꯇꯞ ꯇꯥꯕ ꯃꯈꯩ ꯆꯥꯁꯤꯜꯂꯒ ꯒꯣꯔꯣ ꯒꯣꯔꯣ ꯅꯥꯈꯣꯛꯂꯒ ꯃꯌꯥꯗꯣ ꯀꯥꯔꯒ ꯇꯨꯝꯂꯤ꯫ ꯈꯣꯏꯕꯨꯝꯗꯣ ꯑꯃꯨꯔꯩꯗ ꯌꯦꯡꯂꯒ, "ꯈꯣꯡꯅ ꯃꯔꯣꯜ ꯑꯃ ꯍꯥꯝꯅꯤꯡꯕꯅꯦ, ꯅꯪꯅ ꯃꯔꯣꯜ ꯑꯃ ꯅꯥꯈꯣꯛꯄꯅꯦ꯫ ꯉꯁꯤꯀꯣ ꯀꯥꯡꯈꯒꯤ ꯈꯨꯗꯤꯡꯁꯤꯗ ꯑꯣꯏꯅ ꯇꯧꯁꯤꯅꯤꯀꯣ ꯁꯥꯎꯔꯛꯇꯅ꯫ ꯃꯅꯝꯅ ꯇꯨꯝꯕ ꯑꯃꯨꯛ ꯌꯥꯔꯣꯏꯅ ꯇꯧꯕꯅꯦ꯫" ꯅꯣꯡꯉꯥꯜꯂꯝꯗꯥꯏꯅꯤ꯫ ꯈꯣꯏꯕꯨꯝꯗꯣ ꯃꯈꯣꯡꯗꯤ ꯍꯥꯝꯅꯤꯡ, ꯃꯄꯥꯟ ꯊꯣꯛꯄꯁꯨ ꯑꯃꯨꯛ ꯀꯤ꯫ ꯑꯣꯟꯊꯣꯛꯄ ꯐꯤꯕꯝ ꯑꯃꯗꯅꯤ ꯃꯥꯅ ꯑꯔꯨꯝꯕ ꯈꯥꯡꯂꯤꯕꯗꯣ꯫ "ꯑꯃꯨꯔꯩ, ꯇꯥꯕ꯭ꯔꯣ? ꯍꯩ, ꯑꯃꯨꯔꯩ, ꯑꯩ ꯈꯣꯡ ꯌꯥꯝ ꯍꯥꯝꯅꯤꯡꯉꯦ꯫ ꯏꯇꯣꯝꯇ ꯃꯄꯥꯟ ꯊꯣꯛꯄ ꯀꯤ, ꯍꯧꯒꯠꯂꯣꯕ꯫ ꯃꯁꯤꯗꯤ ꯅꯌꯥ ꯑꯀꯥꯕꯗꯨꯗꯅꯦ ꯐꯩꯖꯨꯞꯁꯦ ꯈꯨꯝꯖꯤꯜꯂꯒ ꯃꯣꯏ ꯍꯦꯛ ꯊꯣꯛꯆꯤꯟꯕ, ꯑꯗꯨꯒ ꯈꯪꯗꯧꯕꯅꯦ꯫" ꯈꯣꯏꯕꯨꯝꯗꯣ ꯐꯩꯖꯨꯞꯇꯣ ꯑꯃꯨꯔꯩꯒ ꯄꯨꯟꯅ ꯁꯨꯞꯆꯤꯜꯂꯒ ꯀꯨꯏꯅ ꯈꯥꯡꯖꯤꯜꯂꯛꯄ ꯑꯄꯨꯝꯕ ꯃꯅꯝꯗꯣ ꯇꯞꯅ ꯊꯥꯗꯣꯛꯏ꯫ ꯅꯣꯡꯉꯥꯜꯂꯝꯗꯥꯏꯒꯤ ꯏꯪꯈ꯭ꯔꯕ ꯃꯇꯝꯗꯣ ꯑꯃꯨꯔꯩꯗꯣ ꯈꯣꯏꯕꯨꯝꯅ ꯑꯔꯨꯝꯕ ꯊꯥꯡꯊꯕꯗꯣ ꯑꯃꯥꯡꯁꯪꯒꯤ ꯃꯄꯥꯟꯗ ꯉꯥꯏꯔꯤ꯫ ꯈꯣꯏꯕꯨꯝꯁꯨ ꯃꯅꯨꯡꯗ ꯀꯔꯤ ꯇꯧꯔꯤꯕꯅꯣ ꯈꯪꯗꯦ, ꯆꯪꯈꯤꯕꯗꯒꯤ ꯃꯈꯣꯟ ꯃꯋꯥ ꯇꯥꯈꯤꯗ꯭ꯔꯦ꯫ ꯑꯃꯨꯔꯩꯗꯨ ꯃꯄꯥꯟꯗ ꯊꯛ ꯊꯛ ꯅꯤꯛꯅ, "ꯇꯥꯆꯧ, ꯀꯩꯗꯧꯔꯤꯒꯦ? ꯀꯩꯗꯧꯔꯤꯒꯦꯕ ꯍꯧꯖꯤꯛꯐꯥꯎ? ꯑꯩ ꯌꯥꯝ ꯏꯪꯉꯦ꯫" "ꯑꯃꯨꯔꯩ, ꯑꯩ ꯍꯧꯒꯠꯅꯤꯡꯗ꯭ꯔꯦ꯫ ꯉꯁꯤꯒꯤꯗꯤ ꯃꯄꯥꯟꯗ ꯑꯗꯨꯝ ꯐꯝꯃꯒ ꯂꯩꯔꯁꯤ꯫ ꯑꯩꯗꯤ ꯁꯤꯗ ꯌꯥꯝ ꯂꯨꯝꯅ ꯐꯝꯃꯤꯌꯦ꯫" "ꯇꯥꯆꯧ, ꯑꯩ ꯏꯇꯣꯝꯇ ꯀꯤꯌꯦ꯫ ꯃꯈꯥꯔꯣꯝꯁꯦ ꯃꯀꯨ ꯌꯥꯝ ꯈꯣꯡꯉꯦꯕ꯫" "ꯑꯃꯨꯔꯩ, ꯅꯪꯒꯤꯁꯦ ꯀꯤꯍꯜꯂꯤꯕ ꯍꯥꯏꯗꯨꯔꯣ?" "ꯀꯤꯍꯟꯕ ꯅꯠꯇꯤꯌꯦ ꯇꯥꯆꯧ, ꯃꯀꯨ ꯈꯣꯡꯉꯦ ꯍꯥꯏꯕꯅꯦ꯫" "ꯃꯀꯨ ꯈꯣꯡꯉ ꯀꯩꯗꯧꯔꯒꯦ? ꯃꯀꯨ ꯈꯣꯡꯕ ꯌꯥꯗ꯭ꯔꯣ?" "ꯇꯥꯆꯧ, ꯂꯩꯍꯦꯟꯕꯤꯗꯣ ꯁꯨꯝ ꯅꯤꯡꯁꯤꯡꯂꯛꯄꯩ ꯋꯥꯅꯤ꯫ ꯃꯥꯒꯤ ꯁꯤꯐꯝ ꯂꯣꯝꯗꯅꯦ ꯍꯥꯏꯕ ꯃꯀꯨ ꯈꯣꯡꯉꯤꯁꯦ꯫" "ꯑꯃꯨꯔꯩ, ꯑꯩ ꯊꯣꯛꯂꯛꯑꯦ, ꯑꯩ ꯊꯣꯛꯂꯛꯑꯦ, ꯑꯩ ꯊꯣꯛꯂꯛꯑꯦ꯫ ꯌꯨꯝꯗꯅꯦ ꯈꯔ ꯊꯨꯅ ꯆꯪꯉꯁꯤ꯫ ꯃꯀꯨ ꯈꯨꯈꯣꯡꯁꯤ ꯅꯥꯇꯩ ꯑꯃ ꯏꯆꯥ ꯆꯥꯗꯦ, ꯂꯥꯛ ꯂꯥꯛꯇꯅ ꯈꯣꯡꯉꯦ꯫" ꯃꯣꯏ ꯑꯅꯤꯗꯣ ꯏꯃꯨꯡꯗ ꯄ꯭ꯔꯞ ꯄ꯭ꯔꯞ ꯆꯪꯂꯛꯄꯒ ꯆꯥꯛꯈꯨꯝ ꯃꯅꯨꯡꯒꯤ ꯊꯣꯡꯖꯤꯜ ꯃꯄꯥꯗ ꯑꯉꯥꯡ ꯑꯃ ꯑꯃꯨꯛ ꯂꯥꯛ ꯂꯥꯛꯇꯅ ꯀꯞꯁꯤꯜꯂꯛꯏ꯫ ꯃꯣꯏ ꯑꯅꯤꯗꯣ ꯑꯃꯥꯡꯁꯪꯂꯣꯝꯗ ꯈꯪꯆꯦꯜ ꯑꯃꯨꯛ ꯆꯦꯟꯊꯣꯔꯛꯏ꯫ ꯈ꯭ꯋꯥꯏꯕꯨꯝꯅ ꯄꯦꯔꯤ ꯄꯦꯔꯤ, "ꯀꯔꯤꯅꯣ ꯍꯧꯖꯤꯛꯀꯤꯗꯣ ꯑꯃꯨꯔꯩ? ꯍꯥ? ꯀꯔꯤꯅꯣꯕ?" "ꯀꯔꯤꯅꯣ ꯇꯥꯆꯧ? ꯅꯆꯥꯅꯨꯄꯤꯅꯤ ꯈꯪꯗ꯭ꯔꯣ? ꯅꯆꯥꯅꯨꯄꯤꯁꯦ ꯅꯣꯡꯉꯥꯜꯂꯝꯗꯥꯏ ꯈꯨꯗꯤꯡ ꯇꯨꯝꯕ ꯍꯦꯛ ꯍꯦꯛ ꯊꯨꯒꯥꯏ ꯍꯥꯏꯕ ꯈꯪꯂꯤꯕ ꯅꯠꯇ꯭ꯔꯣ?" "ꯏꯍꯦ, ꯑꯩꯗꯤ ꯏꯆꯥ ꯂꯩ ꯍꯥꯏꯕꯒ ꯄꯨꯡꯀꯥꯎ ꯀꯥꯎꯔꯦꯗꯅ ꯉꯥꯏꯍꯥꯛꯁꯤꯗ꯫" ꯅꯣꯡꯉꯥꯜꯂꯦ꯫ ꯑꯗꯨꯒ ꯅꯨꯃꯤꯠ ꯑꯃꯨꯛ ꯇꯥꯔꯛꯄ ꯃꯇꯝꯅꯤ꯫ ꯉꯥꯏꯔꯥꯡꯕꯝꯒꯤ ꯏꯪꯈꯣꯜ ꯊꯪꯅꯕꯗ ꯏꯃꯨꯡ ꯑꯃ ꯂꯩ꯫ ꯏꯃꯨꯡꯗꯨ ꯃꯃꯥ ꯃꯆꯥꯈꯛ ꯂꯩꯖꯩ꯫ ꯅꯨꯃꯤꯗꯥꯡ ꯋꯥꯏꯔꯝ ꯃꯝꯂꯤ ꯃꯝꯂꯤꯕꯗꯣ ꯆꯅꯨꯁꯨ ꯌꯨꯝꯒꯤ ꯃꯅꯤꯡꯗ ꯆꯦꯜꯂꯤꯕ ꯇꯨꯔꯦꯜ ꯑꯗꯨꯗ ꯀꯣꯟ ꯑꯃ ꯄꯥꯏꯔꯒ ꯏꯁꯤꯡ ꯁꯣꯛꯄ ꯀꯨꯝꯊꯕꯗ, ꯇꯨꯔꯦꯜ ꯃꯈꯥꯗ ꯁꯥꯕ ꯊꯣꯡꯒ꯭ꯔꯥꯗ ꯅꯨꯄꯤ ꯑꯃ ꯏꯔꯨꯖꯔꯒ ꯂꯩꯕ ꯆꯅꯨꯅ ꯎꯏ꯫ "ꯀꯅꯥꯅꯣ ꯑꯊꯦꯡꯕꯁꯤꯗ ꯃꯇꯣꯝꯇ ꯏꯔꯨꯖꯔꯤꯕꯁꯤꯅ? ꯀꯅꯥꯅꯣ ꯑꯗꯨꯗ ꯏꯔꯨꯖꯔꯤꯕꯗꯨꯕꯣ? ꯏꯁꯤꯡ ꯅꯩꯔꯝꯒꯅꯨꯀꯣ!" ꯏꯔꯨꯖꯔꯝꯕ ꯅꯨꯄꯤꯗꯣ ꯋꯥ ꯃꯆꯦꯠ ꯑꯃꯠꯇ ꯈꯨꯝꯂꯝꯗꯅ ꯃꯈꯥꯔꯣꯝꯒꯤ ꯇꯨꯔꯦꯜ ꯃꯇꯥꯏ ꯑꯗꯨꯗ ꯃꯐꯤ ꯃꯔꯣꯜ ꯏꯆꯣꯠ ꯆꯣꯠꯅ ꯇꯨꯃꯤꯟꯅ ꯆꯠꯈꯤ꯫ ꯆꯅꯨꯗꯨ ꯏꯉꯛ ꯉꯛꯅ ꯅꯨꯄꯤꯗꯨꯗ ꯌꯦꯡꯅ ꯌꯦꯡꯅ ꯊꯣꯡꯒ꯭ꯔꯥꯗꯒꯤ ꯏꯁꯤꯡ ꯁꯣꯛꯂꯒ, "ꯀꯅꯥꯅꯣ ꯁꯤꯕꯣ? ꯑꯗꯨꯒ ꯃꯈꯥꯔꯣꯝꯗ ꯆꯠꯈ꯭ꯔꯤꯕꯁꯤꯅ ꯀꯅꯥ ꯂꯩꯖꯥꯠꯅꯣ?" ꯆꯅꯨꯗꯨ ꯃꯌꯨꯝꯗ ꯏꯁꯤꯡꯗꯨ ꯃꯀꯣꯛꯇ ꯍꯥꯞꯄꯒ ꯀꯥꯔꯛꯏ꯫ ꯑꯗꯨꯕꯨ ꯊꯣꯡꯒ꯭ꯔꯥꯒꯤ ꯏꯁꯤꯡ ꯃꯃꯤꯗꯨꯗꯅ ꯉꯁꯥꯏ ꯏꯔꯨꯖꯔꯝꯕ ꯅꯨꯄꯤꯗꯣ ꯅꯣꯛꯂꯒ ꯆꯅꯨꯗ ꯌꯦꯡꯂꯒ ꯂꯩꯍꯧꯕꯒꯤ ꯃꯃꯤ ꯑꯃ ꯏꯁꯤꯡꯗ ꯇꯥꯍꯧꯔꯤ꯫ ꯆꯅꯨꯗꯨ ꯃꯣꯏꯒꯤ ꯊꯣꯡꯒꯥꯜꯗ ꯌꯨꯝꯊꯪꯅꯕ ꯃꯃꯥꯕꯣꯛ ꯑꯃꯗ, "ꯏꯃꯥꯕꯣꯛ, ꯃꯈꯥꯔꯣꯝꯗ ꯌꯨꯝ ꯑꯅꯧꯕ ꯇꯥꯕ꯭ꯔꯣ?" "ꯇꯥꯗꯦꯗ, ꯑꯁꯣꯝ ꯅꯥꯀꯟꯗꯤ ꯉꯥꯏꯔꯥꯡꯕꯝꯒꯤ ꯏꯪꯈꯣꯜꯅꯦ꯫" "ꯏꯃꯥꯕꯣꯛ, ꯑꯩ ꯆꯪꯉꯒꯦ꯫ ꯅꯃꯥ ꯂꯩꯍꯧꯕ꯭ꯔꯣ? ꯑꯩꯁꯨ ꯅꯣꯏꯗ ꯆꯪꯒꯗꯕꯅꯦ꯫" "ꯏꯃꯥ ꯂꯩꯍꯧꯗꯤꯌꯦ ꯏꯃꯥꯕꯣꯛ꯫ ꯑꯗꯨꯒꯤ ꯑꯩꯁꯨ ꯏꯃꯥ ꯊꯤꯕ ꯊꯣꯛꯂꯛꯏꯅꯦ꯫" "ꯅꯄꯥꯒ ꯅꯕꯨꯡꯒꯗꯤ ꯂꯥꯡꯐꯩꯗꯒꯤ ꯀꯔꯝ ꯀꯥꯟꯗ ꯍꯜꯂꯛꯀꯅꯤ ꯍꯥꯏꯒꯦ?" "ꯈꯪꯗꯦ ꯏꯃꯥꯕꯣꯛ꯫ ꯇꯥꯆꯧꯒ ꯕꯥꯖꯤꯒꯗꯣ ꯌꯨꯝꯒ ꯀꯥꯎꯈ꯭ꯔ ꯃꯥꯜꯂꯦꯗ꯫" "ꯅꯣꯏꯗꯤ ꯆꯍꯤ ꯑꯃ ꯐꯥꯎꯕ ꯐꯥꯔꯝꯈꯤꯔꯣꯏ ꯌꯨꯝ ꯍꯣꯡꯂꯛꯄ꯫ ꯑꯗꯨꯒ ꯅꯄꯥꯒ ꯅꯕꯨꯡꯒꯗꯤ ꯌꯨꯝꯁꯤꯗ ꯊꯥ ꯐꯥꯅ ꯂꯩꯔꯝꯕꯁꯨ ꯅꯠꯇꯦ꯫ ꯇꯁꯦꯡꯅ ꯑꯩꯈꯣꯏꯅ ꯂꯩꯔꯤꯕ ꯂꯩꯀꯥꯏꯁꯤ ꯐꯥꯎꯕꯗ ꯀꯥꯎꯔꯝꯗꯅꯅꯦ ꯁꯣꯏꯔꯣꯏꯀꯣ꯫" "ꯏꯃꯥꯕꯣꯛ, ꯑꯁꯦꯡꯀꯤ ꯀꯥꯎꯔꯝꯂꯗ꯭ꯔꯥ?" ꯑꯩꯈꯣꯏꯒꯤ ꯂꯩꯐꯝꯁꯦ?" "ꯑꯗꯨꯅꯦ ꯑꯩꯅ ꯍꯥꯏꯔꯤꯁꯦ꯫ ꯂꯥꯎ, ꯌꯨꯝꯗ ꯆꯪꯁꯤ꯫ ꯅꯃꯥ ꯂꯥꯛꯇ꯭ꯔꯤꯕ ꯐꯥꯎꯕꯗꯤ ꯑꯩꯒ ꯂꯩꯁꯤ꯫" "ꯍꯣꯏ ꯏꯃꯥꯕꯣꯛ, ꯑꯩ ꯏꯇꯣꯝꯇ ꯂꯩꯕꯗꯣ ꯅꯨꯡꯉꯥꯏꯇꯕꯒꯤ ꯏꯃꯥ ꯀꯧꯕ ꯊꯣꯛꯂꯛꯄꯅꯤ꯫" "ꯍꯣꯏ, ꯍꯣꯏ꯫ ꯅꯪꯅꯦ ꯆꯥꯛꯇꯣ ꯊꯣꯡꯗꯣꯛꯂꯣ꯫ ꯑꯩ ꯐꯨꯡꯒꯥꯗ ꯐꯝꯂꯒꯅꯦ, ꯅꯪꯅ ꯍꯧꯖꯤꯛ ꯐꯥꯎꯕ ꯈꯪꯗ꯭ꯔꯤꯕ ꯋꯥꯔꯤ ꯑꯃ ꯑꯩ ꯂꯤꯒꯦ꯫ ꯅꯪ ꯀꯤꯕ ꯌꯥꯗꯦꯀꯣ ꯏꯕꯦꯝꯃ꯫" ꯏꯃꯥꯕꯣꯛꯅ ꯆꯅꯨꯗ ꯋꯥꯔꯤ ꯂꯤꯒꯦ ꯍꯦꯛ ꯍꯥꯏꯔꯛꯄꯗ, ꯃꯅꯤꯡ ꯊꯣꯡꯗꯒꯤ ꯅꯨꯄꯤ ꯑꯃꯒꯤ ꯇꯥꯕꯗ ꯌꯥꯝꯅ ꯍꯩꯅꯗꯕ ꯈꯣꯟꯖꯦꯜꯗ ꯏꯃꯥꯕꯣꯛꯇ, "ꯏꯃꯥꯕꯣꯛ!" ꯆꯅꯨꯗꯣ ꯈꯪꯄ꯭ꯔꯦꯛ ꯈꯪꯅ, "ꯑꯦ, ꯍꯦ, ꯀꯅꯥꯅꯣ ꯃꯅꯤꯡꯗ ꯂꯩꯔꯤꯗꯣ?" "ꯍꯩ ꯏꯕꯦꯝꯃ, ꯅꯪ ꯋꯥ ꯉꯥꯡꯒꯅꯨ꯫" "ꯏꯃꯥꯕꯣꯛ, ꯍꯧꯖꯤꯛꯀꯤꯗꯣ ꯀꯅꯥꯅꯣ ꯃꯅꯤꯡꯗ ꯀꯧꯔꯛꯏꯗꯣ?" "ꯀꯅꯥꯝ ꯅꯠꯇꯦ, ꯅꯪ ꯋꯥ ꯉꯥꯡꯒꯅꯨ꯫ ꯉꯁꯤ ꯀꯔꯤ ꯅꯨꯃꯤꯠꯅꯣ?" "ꯉꯁꯤ ꯐꯥꯏꯔꯦꯟꯒꯤ 9ꯅꯤ ꯄꯥꯟꯕ ꯅꯠꯇ꯭ꯔꯥ? ꯅꯣꯏꯒꯤ ꯈꯣꯏꯖꯨꯝ ꯂꯩꯈꯝ ꯂꯩꯕ꯭ꯔꯥ?" "ꯀꯩꯒꯤꯅꯣ ꯏꯃꯥꯕꯣꯛ? ꯀꯩꯗꯧꯕꯒꯤ ꯈꯣꯏꯖꯨꯝ ꯂꯩꯈꯝꯅꯣ?" ꯏꯃꯥꯕꯣꯛꯇꯣ ꯁꯣꯔꯗꯨ ꯁꯥꯡꯅ ꯍꯣꯟꯗꯣꯛꯂꯒ, "ꯍꯥ, ꯌꯨꯝꯁꯤꯗꯕ꯫ ꯅꯪꯅ ꯉꯁꯥꯏ ꯇꯨꯔꯦꯜ ꯃꯈꯥꯗ ꯎꯔꯤꯕ ꯅꯨꯄꯤꯗꯣ ꯂꯥꯏꯅꯤ, ꯚꯨꯠꯅꯤ꯫ ꯃꯥꯒꯤꯗꯣ ꯅꯪꯉꯣꯟꯗ ꯇꯝꯅꯔꯤꯕꯅꯤ꯫ ꯑꯗꯨꯒ ꯅꯣꯏꯅ ꯍꯧꯖꯤꯛ ꯌꯨꯝ ꯁꯥꯔꯤꯕ ꯏꯕꯥꯅꯤꯅ ꯂꯩꯔꯤꯕꯁꯦ ꯚꯨꯠꯇꯨꯅ ꯂꯃꯟ ꯈꯨꯝꯒꯗꯕꯒꯤ ꯃꯤꯑꯣꯏ ꯑꯃ ꯉꯥꯏꯔꯤꯕꯅꯤ꯫" "ꯏꯃꯥꯕꯣꯛ, ꯑꯩ ꯁꯤꯗ ꯂꯩꯕꯁꯦ ꯀꯤꯔꯦ꯫ ꯏꯃꯥꯕꯣꯛ ꯍꯣꯏꯗ ꯂꯩꯁꯦ꯫" ꯆꯅꯨꯅ ꯏꯃꯥꯕꯣꯛꯇ ꯀꯤꯌꯦ ꯍꯥꯏꯕ ꯋꯥꯍꯩꯗꯨꯅ ꯃꯅꯤꯡꯒꯤ ꯐꯛꯂꯥꯡꯗꯨ ꯅꯞꯅ ꯌꯥꯝꯅ ꯇꯨꯖꯨꯡꯕ ꯈꯣꯟꯖꯦꯜ ꯑꯃꯗ ꯇꯞꯅ ꯑꯃꯨꯛ, "ꯆꯅꯨ, ꯏꯃꯥꯕꯣꯛ, ꯋꯥꯔꯤ ꯂꯤꯊꯣꯛꯀꯅꯨ, ꯋꯥꯔꯤ ꯂꯤꯊꯣꯛꯀꯅꯨ꯫" "ꯍꯩ ꯐꯠꯇꯕꯤ ꯂꯥꯏ, ꯏꯪꯈꯣꯜ ꯑꯃꯒꯤ ꯌꯨꯝꯐꯝ ꯁꯪꯂꯤꯕ ꯏꯃꯨꯡ ꯑꯃꯕꯨ ꯑꯗꯨꯛ ꯄꯨꯛꯆꯦꯜ ꯄꯤꯛꯅ ꯀꯥꯏꯍꯧꯒꯅꯨ꯫ ꯑꯐꯕꯕꯨ ꯐꯠꯇꯕꯅ ꯇꯥꯟꯊꯣꯛꯀꯅꯨ ꯍꯥꯏꯕꯤꯒꯦ ꯅꯪ꯫" ꯏꯃꯥꯕꯣꯛꯇꯣ ꯃꯥꯅ ꯈꯪꯖꯕ ꯂꯥꯏꯁꯣꯟ ꯑꯃ ꯁꯣꯜꯂꯤ꯫ "ꯍꯌꯨꯝ ꯁꯤꯗꯕ, ꯂꯩꯀꯥ ꯂꯩꯇꯛ ꯃꯍꯤ ꯃꯄꯪ, ꯃꯍꯤ ꯍꯥꯏꯕꯁꯤꯗ ꯅꯪꯅ ꯍꯦꯛ ꯀꯨꯝꯕꯒ ꯅꯪ ꯃꯍꯤ ꯑꯗꯨꯗꯒꯤ ꯐꯥꯎꯒꯠꯂꯛꯄ ꯉꯝꯗꯕ ꯑꯣꯏꯌꯨ ꯍꯩ꯫ ꯃꯄꯪ ꯍꯥꯏꯕꯗꯨꯗ ꯍꯦꯛ ꯅꯦꯠꯄꯒ ꯅꯁꯥ ꯄꯨꯝꯕ ꯃꯩꯅ ꯇꯨꯝꯅ ꯆꯥꯛꯄ ꯑꯣꯏꯌꯨ ꯍꯩ ꯁꯣ! ꯉꯁꯤꯗꯒꯤ ꯅꯪꯅ ꯃꯐꯝꯁꯤꯗ ꯏꯆꯥ ꯏꯁꯨ ꯑꯁꯤꯗ ꯃꯈꯥ ꯇꯥꯅ ꯑꯌꯦꯠꯄ ꯄꯤꯕ ꯍꯦꯛ ꯂꯥꯛꯂꯕ, ꯅꯪꯒꯤ ꯑꯔꯣꯟꯕ ꯋꯥꯔꯤ ꯑꯩꯅ ꯃꯤꯗ ꯂꯣꯏꯅ ꯂꯤꯒꯅꯤꯗꯣ꯫ ꯅꯪ ꯑꯩꯒꯤ ꯋꯥꯔꯤ ꯀꯅꯥ ꯑꯃꯠꯇꯗ ꯂꯤꯕ ꯌꯥꯔꯣꯏ꯫ ꯅꯠꯇ꯭ꯔꯕꯗꯤ ꯅꯪ ꯑꯩꯅ ꯍꯥꯠꯀꯅꯤ꯫ ꯐꯛꯂꯥꯡꯁꯤ ꯍꯣꯒꯥꯏꯔꯛꯂꯒꯦ꯫ ꯏꯃꯥꯕꯣꯛ, ꯑꯩ ꯌꯥꯝꯅ ꯀꯤꯔꯦ꯫ ꯏꯃꯥꯕꯣꯛ, ꯃꯩ ꯑꯝꯇ ꯍꯧꯒꯠꯄꯤꯌꯣ꯫ ꯃꯩꯖꯥꯎ ꯊꯥꯕꯤꯌꯣ꯫ ꯏꯕꯦꯝꯃ, ꯀꯩꯁꯨ ꯇꯧꯔꯣꯏ꯫ ꯃꯥꯅ ꯁꯤꯗ ꯆꯪꯂꯛꯄ ꯉꯝꯗꯧꯕ ꯅꯠꯇꯦ꯫ ꯏꯌꯥ, ꯐꯨꯡꯒꯥ ꯂꯩꯔꯨꯒꯤ, ꯏꯃꯥ ꯏꯃꯣꯏꯅꯨꯒꯤ ꯎꯠ ꯋꯥꯏ ꯀꯤꯗꯕ ꯌꯥꯕ꯭ꯔꯥ ꯅꯪ? ꯅꯪ ꯑꯩꯅ ꯎꯠꯁꯦ ꯅꯁꯥꯗ ꯆꯥꯏꯒꯦꯗꯣ ꯂꯩꯔꯝꯃꯣ ꯍꯩ꯫ ꯏꯃꯥꯕꯣꯛ, ꯃꯥ ꯃꯅꯨꯡꯗ ꯆꯪꯂꯛꯄꯅ ꯍꯥꯟꯕ ꯇꯥꯔꯦ꯫ ꯑꯃꯨꯛꯇ ꯇꯥꯟꯕꯤꯌꯨ꯫ ꯆꯪꯂꯛꯑꯣꯏ, ꯆꯪꯂꯛꯑꯣꯏ꯫ ꯃꯥꯒꯤꯁꯦ ꯅꯪꯅ ꯀꯤꯕꯗꯨꯗ ꯂꯛꯅꯔꯤꯕꯅꯤ꯫ ꯀꯤꯍꯟꯕ꯫ ꯐꯛꯂꯥꯡꯁꯤ ꯍꯣꯒꯥꯏꯔꯛꯂꯒꯦ, ꯍꯣꯒꯥꯏꯔꯛꯂꯒꯦ꯫ ꯚꯨꯠꯇꯨꯅ ꯆꯥꯛꯈꯨꯝ ꯃꯅꯤꯡꯒꯤ ꯐꯛꯂꯥꯡꯗꯣ ꯒꯣꯔꯣ ꯒꯣꯔꯣ ꯂꯥꯎꯅ ꯍꯣꯒꯥꯏꯔꯒ, ꯌꯦꯡꯕꯗ ꯌꯥꯝꯅ ꯀꯤꯕ ꯃꯈꯨꯠ ꯑꯁꯥꯡꯕ ꯑꯃ ꯆꯥꯛꯈꯨꯝꯗ ꯈꯪꯊꯤꯟ ꯊꯤꯟꯖꯤꯜꯂꯛꯏ꯫ ꯆꯅꯨ, ꯈꯥꯕꯩꯗꯨ ꯄꯥꯏꯌꯨꯅꯦ ꯍꯩ꯫ ꯑꯗꯨꯒ ꯂꯨꯈꯥꯛꯀꯨꯝꯗ ꯍꯨꯝꯖꯤꯜꯂꯨꯕ ꯃꯥꯟꯕ ꯃꯈꯨꯠꯁꯦ ꯁꯦꯠ ꯁꯦꯠ ꯂꯥꯎꯅ ꯑꯃꯨꯛꯇ ꯀꯜꯂꯨꯅꯦ ꯅꯪꯕꯣ꯫ ꯀꯤꯕꯨ ꯀꯤꯔꯕ ꯍꯦꯟꯖꯤꯜꯂꯛꯂꯒꯗꯕꯅꯤ ꯃꯥꯅ꯫ ꯍꯣꯏ ꯏꯃꯥꯕꯣꯛ, ꯑꯩ ꯆꯦꯒꯞꯁꯤꯅ ꯆꯦꯡ ꯁꯨꯅꯕ ꯆꯐꯨꯗ ꯁꯧꯍꯜꯂꯤꯕ ꯏꯁꯤꯡꯁꯦ ꯃꯈꯨꯠꯁꯤꯗ ꯖꯣꯔꯣ ꯖꯣꯔꯣ ꯍꯦꯛꯇ ꯍꯩꯔꯒꯦꯍꯦ꯫ ꯆꯅꯨꯒꯤꯗꯣ ꯉꯁꯥꯏ ꯃꯈꯩ ꯇꯧꯔꯤꯕꯁꯤꯡꯗꯣ ꯃꯃꯪ ꯑꯣꯏꯔꯝꯂꯦ꯫ ꯆꯅꯨꯒꯤꯗꯣ ꯃꯪꯂꯥꯛꯅꯕ ꯑꯣꯏꯔꯝꯂꯦ꯫ ꯃꯃꯥ ꯖꯨꯕꯣꯇꯤꯅ ꯆꯅꯨꯒꯤ ꯃꯁꯥꯗꯣ ꯀꯟꯅ ꯅꯣꯝꯂꯤ꯫ ꯏꯕꯦꯝꯃ, ꯏꯕꯦꯝꯃ, ꯀꯩꯅꯣ ꯅꯪꯅ ꯅꯨꯃꯤꯠ ꯈꯨꯗꯤꯡꯒꯤ ꯃꯪꯂꯥꯛꯅꯔꯤꯕꯗꯨꯕꯣ? ꯍꯥ? ꯏꯃꯥ, ꯑꯩ ꯀꯩꯗꯧꯔꯒꯦ? ꯀꯔꯤꯅꯣ ꯅꯪꯅ ꯅꯨꯃꯤꯠ ꯈꯨꯗꯤꯡꯒꯤ ꯃꯪꯂꯥꯛꯅꯔꯤꯕꯗꯨꯕꯣ, ꯍꯥ? ꯏꯃꯥ, ꯑꯩ ꯍꯟꯗꯛ ꯑꯀꯤꯕ ꯃꯪ ꯌꯥꯝꯅ ꯃꯪꯉꯦ꯫ ꯏꯃꯥꯕꯣꯛꯁꯨ ꯂꯥꯛꯑꯝꯃꯦ꯫ ꯉꯔꯥꯡ ꯅꯨꯃꯤꯗꯥꯡ ꯅꯪꯗꯣ ꯅꯃꯥꯕꯣꯛꯅ ꯇꯨꯝꯕ ꯁꯨꯝꯂꯝꯕꯅꯤ꯫ ꯅꯪꯒꯤ ꯅꯅꯥꯛꯇ ꯀꯥꯡꯊꯣꯜꯁꯤꯗ ꯐꯝꯂꯒ ꯂꯩꯔꯝꯃꯤ꯫ ꯑꯩ ꯂꯥꯛꯄꯒ ꯋꯥꯔꯤ ꯉꯥꯏꯍꯥꯛ ꯁꯥꯔꯒ ꯍꯟꯈꯤꯕꯅꯤ꯫ ꯑꯣ, ꯑꯗꯣ ꯏꯃꯥ, ꯑꯩ ꯉꯔꯥꯡ ꯆꯥꯛ ꯊꯣꯡꯂꯝꯕ꯭ꯔꯣ? ꯊꯣꯡꯂꯝꯃꯦ꯫ ꯑꯗꯨꯒ ꯅꯪꯗꯤ ꯑꯩ ꯂꯥꯛꯄ ꯉꯥꯏꯔꯒ ꯆꯥꯅꯦꯅ ꯅꯃꯥꯕꯣꯛꯀ ꯐꯃꯨꯡꯁꯤꯗ ꯋꯥꯔꯤ ꯁꯥꯟꯅ ꯁꯥꯟꯅ ꯇꯨꯝꯈ꯭ꯔꯦ ꯍꯥꯏꯔꯝꯃꯤꯅꯦ ꯅꯃꯥꯕꯣꯛꯅ꯫ ꯍꯧꯒꯠꯂꯣ, ꯍꯧꯒꯠꯂꯣ꯫ ꯇꯨꯔꯦꯜꯗ ꯏꯔꯨꯖꯊꯣꯛꯅꯕ ꯇꯧꯔꯨꯔꯣ, ꯅꯁꯥꯗꯣ ꯇꯦꯛꯈꯠꯅꯕ꯫ ꯍꯣꯏ ꯏꯃꯥ, ꯑꯩ ꯍꯧꯒꯠꯂꯒꯦ꯫ ꯊꯥ ꯑꯃꯒꯤ ꯃꯇꯨꯡꯅꯤ꯫ ꯆꯅꯨꯒꯤ ꯃꯄꯥꯒ ꯃꯕꯨꯡꯒ ꯂꯪꯐꯩꯗꯒꯤ ꯍꯜꯂꯛꯂꯦ꯫ ꯆꯅꯨꯒꯤ ꯏꯃꯨꯡꯗꯣ ꯄꯨꯝꯂꯥꯡ ꯂꯥꯡꯏ꯫ ꯆꯅꯨꯒꯤ ꯃꯄꯥ ꯏꯕꯣꯝꯆꯥ ꯑꯃꯗꯤ ꯃꯕꯨꯡ ꯈꯣꯝꯕ ꯎ ꯁꯨꯕ ꯃꯤꯑꯣꯏꯅꯤ꯫ ꯅꯨꯃꯤꯗꯥꯡꯅꯤ꯫ ꯃꯄꯥ ꯏꯕꯣꯝꯆꯥ ꯂꯪꯐꯩꯗꯒꯤ ꯄꯨꯔꯛꯄ ꯂꯝꯌꯦꯟ ꯑꯆꯧꯕ ꯑꯃ ꯃꯇꯨ ꯐꯣꯏꯔꯤ꯫ ꯈꯣꯝꯕꯅ, "ꯕꯥꯖꯤ, ꯅꯨꯃꯤꯠ ꯀꯌꯥꯅꯤ ꯂꯩꯗꯣꯏꯅꯣ ꯌꯨꯝꯗ?" "ꯀꯨꯏꯅ ꯂꯩꯕ ꯌꯥꯗ꯭ꯔꯦ꯫ ꯊꯕꯛꯇꯨ ꯃꯄꯨꯡ ꯐꯥꯅ ꯂꯣꯏꯁꯤꯟꯕ ꯄꯥꯝꯃꯦ ꯑꯩꯗꯤ꯫" "ꯍꯣꯏ ꯕꯥꯖꯤ, ꯑꯗꯨꯗꯤ ꯅꯨꯃꯤꯠ 3ꯅꯤ ꯌꯨꯝꯗ ꯂꯩꯔꯁꯤ꯫ ꯏꯃꯥ, ꯑꯩ ꯌꯦꯟꯁꯦ ꯆꯥꯝꯅꯕ ꯇꯨꯔꯦꯜꯗꯒꯤ ꯏꯁꯤꯡ ꯁꯣꯛꯂꯨꯒꯦ꯫ ꯆꯅꯨ, ꯀꯨꯝꯃꯨꯁꯤꯔꯥ?" "ꯍꯣꯏ ꯇꯥꯆꯧ, ꯀꯣꯟ ꯆꯥꯝꯅꯕꯁꯨ ꯁꯣꯛꯂꯛꯁꯤ꯫" "ꯏꯆꯜꯗ ꯐꯥꯒꯤ ꯇꯧꯕꯅꯤꯗ, ꯑꯩ ꯀꯨꯝꯂꯨꯔꯒꯦ꯫" "ꯏꯕꯨꯡꯉꯣ, ꯅꯄꯥꯒ ꯀꯨꯝꯃꯨ꯫ ꯅꯄꯥꯗꯣ ꯃꯩ ꯄꯥꯏꯍꯜꯂꯨ꯫ ꯃꯝꯕꯅꯤꯅꯅꯦ, ꯇꯨꯁꯤꯟ ꯈꯣꯠꯆꯤꯟ ꯇꯧꯅꯤ꯫" "ꯃꯃꯥ, ꯊꯥꯡ ꯁꯥꯗꯟ ꯆꯥꯝꯂꯒ ꯊꯝꯂꯝꯃꯨ꯫ ꯂꯥ ꯄꯨꯔꯛꯄꯗꯣ ꯃꯗꯨꯒ꯫ ꯑꯩꯁꯨ ꯏꯁꯤꯡꯗꯣ ꯀꯣꯜ ꯑꯃ ꯌꯥꯎꯔꯛꯀꯦ꯫ ꯀꯣꯔꯐꯨꯁꯦ ꯑꯩ ꯄꯥꯏꯔꯛꯂꯒꯦ ꯏꯕꯨꯡꯉꯣ꯫" ꯃꯄꯥ ꯃꯆꯥ ꯇꯨꯔꯦꯜ ꯈꯣꯡꯕꯥꯟꯗ ꯂꯦꯞꯄꯒ ꯏꯕꯣꯝꯆꯥꯅ, "ꯇꯨꯔꯦꯜꯁꯤꯁꯨ ꯃꯝꯃꯟꯈ꯭ꯔꯕ ꯍꯥꯏꯕꯗꯨꯅꯤ꯫ ꯕꯥꯖꯤ, ꯃꯈꯥꯔꯣꯝꯗ ꯏꯁꯤꯡ ꯂꯦꯡꯕꯒꯨꯝꯅ ꯇꯧꯗ꯭ꯔꯣ?" "ꯍꯣꯏꯅꯦ, ꯏꯁꯤꯡꯁꯦ ꯁꯤ ꯐꯥꯎꯕ ꯂꯦꯡꯂꯛꯏꯅꯦ꯫ ꯂꯩꯔꯥꯏ ꯀꯥꯔꯦꯅꯦ ꯏꯁꯤꯡꯁꯦ꯫ ꯕꯥꯖꯤ, ꯈꯣꯏꯒ ꯊꯥꯛꯄ ꯖꯥꯠꯂꯣ? ꯂꯨ ꯀꯥꯏꯔꯤ ꯖꯥꯠꯂꯣ? ꯁ꯭ꯋꯥꯏꯗ ꯂꯨ ꯀꯥꯏꯔꯗꯤ ꯃꯩ ꯑꯃ ꯀꯔꯤ ꯑꯃ ꯎꯐꯝ ꯊꯣꯛꯇ꯭ꯔꯅꯦ? ꯂꯨ ꯀꯥꯏꯕ ꯍꯥꯏꯕꯁꯤꯃꯛꯇꯕꯨ ꯏꯁꯤꯡꯗꯒꯤ ꯀꯥꯈꯠꯂꯛꯂꯒ ꯃꯩ ꯇꯦꯛꯅꯕ ꯃꯩ ꯍꯥꯟꯅ ꯍꯧꯒꯠꯂꯒ ꯊꯝꯅꯔꯝꯂꯤꯕ ꯉꯥꯛꯇꯅꯤ꯫ ꯏꯁ, ꯕꯥꯖꯤ, ꯏꯁꯤꯡꯁꯤ ꯅꯣꯝꯕ ꯂꯦꯞꯇꯦꯅꯦ꯫ ꯕꯥꯖꯤ, ꯃꯈꯥꯔꯣꯝꯗ ꯆꯠꯂꯨꯁꯤ ꯂꯥꯛꯑꯣ꯫ ꯀꯅꯥꯅꯣ ꯀꯔꯤꯅꯣ ꯈꯪꯗꯅ ꯀꯥꯈꯤꯕꯁꯦ ꯑꯩ ꯌꯥꯝꯅ ꯍꯩꯅꯔꯣꯏꯗꯧꯔꯦ꯫ ꯃꯥꯅꯦ, ꯑꯗꯨꯅꯦ ꯑꯩꯅ ꯈꯜꯂꯤꯕꯁꯤꯁꯨ꯫ ꯂꯥꯛꯑꯣ, ꯆꯪꯁꯤꯟꯁꯤ꯫ ꯕꯥꯖꯤ, ꯊꯣꯡꯒ꯭ꯔꯥ ꯊꯥꯔꯤꯕ ꯋꯥ ꯃꯐꯩꯁꯦ ꯄꯥꯏꯔꯛꯂꯒꯦ꯫ ꯃꯄꯥ ꯃꯆꯥꯗꯣ ꯃꯣꯏ ꯑꯅꯤꯅ ꯆꯤꯡꯅꯕ ꯇꯨꯔꯦꯜ ꯃꯇꯥꯏꯗꯨꯗ ꯂꯦꯞꯄꯒ, "ꯕꯥꯖꯤ, ꯀꯅꯥꯝꯇ ꯂꯩꯇꯦꯗ꯫ ꯃꯤꯁꯨ ꯂꯩꯇꯦ, ꯀꯔꯤꯃꯠꯇ ꯂꯩꯇꯦ꯫" "ꯐꯔꯦ, ꯁꯥ ꯀꯩ ꯀꯨꯝꯕꯒꯤ ꯑꯣꯏꯔꯝꯕꯁꯨ ꯌꯥꯏ꯫ ꯏꯁ, ꯈꯣꯝꯕ, ꯏꯅꯥꯛꯇ ꯍꯧꯔꯤꯕ ꯎꯁꯤꯗꯤ ꯃꯄꯥ ꯆꯨꯝꯅ ꯐꯖꯔꯦꯗ꯫ ꯀꯔꯤ ꯎꯅꯣ ꯁꯤꯗꯤ?" "ꯕꯥꯖꯤ, ꯁꯤꯒꯤ ꯎꯁꯤꯗꯤ ꯑꯩꯁꯨ ꯃꯁꯛ ꯈꯪꯗꯦꯕꯣ꯫ ꯀꯔꯤꯅꯣ ꯎꯄꯥꯝꯕꯤ ꯃꯈꯣꯡꯗ? ꯕꯥꯖꯤ, ꯁꯤꯕꯨ ꯀꯩꯅꯣ?" "ꯇꯨꯡꯒꯣꯜ ꯅꯠꯇ꯭ꯔꯅꯦ ꯈꯣꯝꯕ?" "ꯇꯨꯡꯒꯣꯜꯅꯤ꯫ ꯅꯃꯥꯒꯤ ꯑꯣꯏꯅꯕ ꯄꯥꯏꯒꯦ ꯄꯥꯏꯁꯤꯜꯂꯛꯑꯣ꯫ ꯂꯥꯎ, ꯀꯥꯅꯕ ꯇꯧꯁꯤ꯫ ꯆꯥꯛꯁꯨ ꯂꯥꯝꯃꯦ꯫" ꯃꯄꯥ ꯃꯆꯥꯗꯣ ꯌꯨꯝꯗ ꯍꯟꯈ꯭ꯔꯦ꯫ ꯑꯗꯨꯕꯨ ꯎꯄꯥꯝꯕꯤꯗꯨꯒꯤ ꯍꯦꯛ ꯃꯔꯨꯝꯗ ꯉꯥ ꯈꯣꯟꯅꯕ ꯂꯣꯡꯗ꯭ꯔꯥꯏ ꯑꯃꯁꯨ ꯇꯥꯔꯒ ꯂꯩꯍꯧꯔꯤ꯫ ꯈꯣꯝꯕꯒ ꯏꯕꯣꯝꯆꯥꯒ ꯂꯪꯐꯩꯗ ꯆꯠꯈꯤꯕ ꯆꯌꯣꯜ ꯑꯃꯒꯤ ꯃꯇꯨꯡꯅꯤ꯫ ꯅꯣꯡꯃ ꯆꯅꯨꯗꯣ ꯃꯅꯤꯡꯗ ꯋꯥꯏ ꯇꯩꯕꯗ ꯃꯄꯥꯅ ꯊꯝꯂꯝꯕ ꯇꯨꯡꯒꯣꯜꯗꯣ ꯊꯦꯡꯅꯩ꯫ "ꯕꯥꯖꯤꯅ ꯂꯩꯔꯛꯄ ꯇꯨꯡꯒꯣꯜ ꯑꯣꯏꯗꯣꯏꯔꯥ? ꯌꯨꯝ ꯃꯅꯨꯡꯗ ꯊꯝꯕ ꯌꯥꯕꯗꯨꯕꯨ ꯃꯤꯅ ꯍꯨꯔꯥꯟꯈꯤꯅꯕ꯫ ꯏꯃꯥ! ꯏꯃꯥ!" "ꯍꯣ, ꯇꯥꯔꯦ, ꯇꯥꯔꯦ꯫ ꯀꯔꯤ ꯍꯥꯏꯒꯦ?" "ꯏꯃꯥ, ꯇꯨꯡꯒꯣꯜꯁꯦ ꯑꯝꯇ ꯂꯧꯁꯤꯜꯂꯨ ꯂꯥꯛꯑꯣ꯫" "ꯍꯣꯏ, ꯍꯣꯏ꯫ ꯀꯗꯥꯏꯗꯒꯤ ꯇꯨꯡꯒꯣꯜꯅꯣ? ꯑꯩ ꯍꯣꯔꯦꯟ ꯂꯧꯁꯤꯟꯒꯦ, ꯊꯝꯃꯨꯀꯣ꯫ ꯐꯧꯁꯦ ꯆꯀ꯭ꯔꯤꯗ ꯇꯛꯄ ꯍꯥꯟꯅ ꯑꯃꯨꯛꯇ ꯂꯣꯏꯈꯤꯒꯦ꯫" ꯌꯥꯆꯪꯂꯛꯄ ꯃꯇꯝꯅꯤ꯫ ꯆꯅꯨꯗꯣ ꯇꯨꯔꯦꯜꯗꯒꯤ ꯏꯁꯤꯡ ꯁꯣꯛꯂꯨꯔꯦ, ꯂꯥꯏ ꯊꯥꯎꯃꯩ ꯊꯥꯂꯨꯔꯦ꯫ ꯃꯃꯥꯁꯨ ꯂꯩꯇꯦ꯫ ꯖꯨꯕꯣꯇꯤꯗꯣ ꯅꯨꯃꯤꯗꯥꯡꯋꯥꯏ ꯅꯨꯃꯤꯗꯥꯡꯋꯥꯏ ꯍꯦꯛ ꯍꯦꯛ ꯃꯥꯡꯕꯤ ꯑꯃ ꯇꯧꯔꯤ꯫ ꯆꯅꯨꯗꯣ ꯆꯥꯛꯈꯨꯝꯗ ꯃꯩ ꯍꯧꯒꯠꯂꯤꯉꯩꯗ ꯃꯅꯤꯡꯗ ꯃꯤ ꯑꯃ ꯆꯣꯡꯈꯠꯂꯒ ꯂꯩꯕꯥꯛꯇ ꯈꯨꯅꯤꯡꯅ ꯁꯨꯕꯒꯨꯝꯅ ꯃꯈꯣꯜ ꯑꯃ ꯇꯥꯏ꯫ ꯆꯅꯨꯗꯣ ꯃꯩ ꯍꯧꯒꯠꯄ ꯂꯦꯞꯄꯒ ꯈꯣꯟꯖꯦꯜ ꯀꯜꯂꯞꯅ, "ꯀꯅꯥꯅꯣ ꯃꯅꯤꯡꯗ ꯂꯩꯗꯨꯕꯣ?" ꯈꯣꯡꯒꯤ ꯃꯈꯣꯜꯗꯨꯗ ꯃꯤꯑꯣꯏ ꯑꯃ ꯌꯨꯝꯒꯤ ꯑꯀꯣꯏꯕ ꯊꯨꯡꯅ ꯆꯦꯟꯕ ꯃꯥꯟꯕ ꯈꯣꯟꯖꯦꯜ ꯑꯃ ꯑꯃꯨꯛ ꯆꯅꯨꯅ ꯇꯥꯏ꯫ "ꯀꯅꯥꯅꯣ ꯌꯨꯝꯗ ꯀꯣꯏꯅ ꯆꯦꯜꯂꯤꯗꯣ? ꯍꯦ, ꯀꯅꯥꯅꯣ ꯊꯣꯡ ꯊꯤꯜꯂꯝꯃꯤꯗꯣ?" "ꯑꯩꯅ ꯂꯥꯎꯕꯗꯒꯤ ꯑꯃꯨꯛ ꯂꯦꯞꯈ꯭ꯔꯦ꯫" ꯆꯅꯨꯗꯣ ꯃꯩ ꯀꯥꯝꯒꯦ ꯍꯦꯛ ꯇꯧꯕꯒ ꯏꯈꯪ ꯈꯪꯍꯧꯗꯅ ꯃꯅꯤꯡ ꯊꯣꯡꯗꯣ ꯈꯣꯡꯄꯥꯛꯅ ꯈꯪꯀꯥꯎ ꯀꯥꯎꯔꯛꯄꯒꯨꯝꯅ ꯊꯣꯡꯗꯣ ꯁꯕꯥꯛ ꯐꯥꯛꯅ ꯈꯪꯍꯥꯡ ꯍꯥꯡꯗꯣꯔꯛꯏ꯫ ꯆꯅꯨꯗꯣ ꯈꯪꯂꯥꯎ ꯂꯥꯎꯏ꯫ "ꯍꯣꯏ ꯏꯃꯥ! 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 ꯑꯩ ꯌꯥꯝ ꯀꯤꯌꯦ! ꯏꯃꯥ! ꯏꯃꯥꯕꯣꯛ! ꯌꯨꯝꯗ ꯀꯩꯅꯣꯝꯃ ꯂꯩꯔꯦ! ꯏꯗꯣꯝꯆꯥ! ꯑꯩ ꯌꯥꯝ ꯀꯤꯌꯦ!" ꯆꯅꯨꯗꯨ ꯃꯄꯥꯟꯗ ꯀꯟꯅ ꯆꯦꯟꯊꯣꯔꯛꯏ꯫ ꯑꯗꯨꯕꯨ ꯍꯦꯟꯅ ꯀꯤꯔꯤꯕꯗꯤ ꯆꯅꯨꯒꯤ ꯇꯨꯡꯗ ꯃꯤ ꯑꯃ ꯌꯨꯝ ꯃꯅꯨꯡꯗ ꯇꯥꯟꯅꯔꯛꯄꯒꯨꯝꯅ ꯇꯧꯏ꯫ ꯆꯅꯨꯗꯣ ꯊꯣꯡꯖꯤꯟꯗꯨ ꯈꯨꯔꯧ ꯊꯥꯔꯒ ꯊꯣꯡꯖꯤꯜꯗ ꯐꯅꯦꯛꯅ ꯄꯜꯂꯒ ꯎꯞꯄꯒ ꯇꯨꯁꯤꯜꯂꯤ꯫ ꯆꯅꯨꯅ ꯋꯥꯈꯜ ꯇꯥꯔꯛꯄꯗ ꯆꯅꯨꯗꯣ ꯈꯣꯏꯕꯨꯡꯒꯤ ꯌꯨꯝꯗ ꯂꯩꯔꯝꯃꯤ꯫ "ꯈꯨꯔꯥ, ꯌꯨꯝꯗ ꯀꯩꯅꯣꯝꯃ ꯂꯩꯍꯧꯋꯦ꯫ ꯑꯩ ꯌꯥꯝ ꯀꯤꯌꯦ꯫" "ꯏꯕꯦꯝꯃ, ꯀꯤꯕ ꯐꯔꯣ꯫ ꯅꯃꯥꯁꯨ ꯑꯃꯥꯏꯕ ꯀꯧꯕ ꯆꯠꯈꯤꯕꯅꯦ꯫ ꯌꯨꯝꯗ ꯀꯔꯤ ꯀꯔꯤ ꯊꯦꯡꯅꯔꯛꯂꯤꯅꯣ ꯅꯪꯕꯣ?" "ꯈꯨꯔꯥ, ꯑꯩꯒꯤ ꯇꯨꯡꯗ ꯃꯤ ꯑꯃꯅ ꯀꯣꯏꯇꯥꯟ ꯇꯥꯟꯅꯔꯛꯑꯦ꯫ ꯑꯗꯨꯒ ꯌꯨꯝꯒꯤ ꯑꯀꯣꯏꯕꯗꯁꯨ ꯃꯤ ꯑꯃ ꯀꯣꯏꯆꯦꯟ ꯆꯦꯜꯂꯦ꯫ ꯊꯣꯡꯁꯨ ꯀꯥꯎꯔꯦ꯫" ꯑꯃꯨꯔꯩꯅ, "ꯏꯕꯦꯝꯃ, ꯅꯪ ꯇꯨꯔꯦꯜꯗ ꯀꯨꯝꯂꯨꯕ꯭ꯔꯣ?" "ꯍꯣꯏ, ꯀꯨꯝꯂꯨꯏꯌꯦ, ꯏꯗꯣꯝꯆꯥ꯫" "ꯐꯔꯦ, ꯁꯤꯒꯤ ꯋꯥꯁꯦ ꯍꯧꯗꯣꯛꯂꯒꯨꯝꯁꯤ꯫ ꯅꯃꯥ ꯃꯥꯜꯂꯤ ꯌꯨꯝꯂꯣꯝꯗ ꯑꯃꯥꯏꯕ ꯑꯃꯒ ꯆꯪꯈ꯭ꯔꯤꯕꯁꯦ꯫ ꯂꯥꯎ, ꯅꯣꯏꯒꯤ ꯌꯨꯝꯗ ꯆꯠꯁꯤ꯫" "ꯈꯨꯔꯥ, ꯀꯔꯤ ꯋꯥ ꯂꯩꯔꯒꯦ ꯅꯣꯏꯅ ꯋꯥ ꯂꯣꯠꯂꯤꯗꯣ?" "ꯏꯕꯦꯝꯃ, ꯌꯨꯝꯗ ꯍꯥꯟꯅ ꯆꯪꯉꯨꯈꯤꯁꯤ꯫ ꯅꯃꯥꯕꯣꯛꯁꯨ ꯆꯪꯂꯛꯑꯦ꯫" "ꯍꯩ ꯃꯧ, ꯑꯃꯨꯔꯩ, ꯈꯣꯏꯖꯨꯝ ꯂꯩꯈꯝꯁꯦ ꯃꯩ ꯑꯃꯨꯛꯇ ꯆꯨꯔꯒꯅꯦ, ꯆꯅꯨꯒꯤ ꯌꯨꯝꯗꯣ ꯀꯣꯏꯅ ꯑꯃꯨꯛꯇ ꯆꯠꯂꯝꯃꯨ꯫ ꯑꯗꯨꯒ ꯆꯨꯊꯦꯛ ꯃꯔꯤꯗ ꯑꯃꯃꯝ ꯌꯨꯡꯂꯝꯃꯨ꯫" "ꯍꯣꯏ ꯏꯃꯥ, ꯑꯩ ꯆꯠꯂꯝꯃꯒꯦ꯫" "ꯏꯕꯨꯡꯉꯣ ꯈꯣꯏꯕꯨꯝ, ꯅꯪꯒꯤ ꯅꯆꯥꯅꯨꯄꯤ ꯀꯞꯄꯗ ꯇꯝꯅꯕ ꯃꯥꯟꯕꯗꯣ ꯁꯨꯝꯂꯝꯒꯦꯔꯥ ꯀꯩꯅꯣ ꯇꯧꯔꯝꯃꯨꯀꯣ꯫ ꯑꯩ ꯆꯅꯨꯒ ꯆꯠꯂꯦ꯫" ꯁꯣꯝꯗ ꯑꯃꯥꯏꯕꯗꯣ ꯁꯨꯃꯥꯡꯗ ꯂꯦꯞꯄꯒ, "ꯏꯕꯦꯝꯃ, ꯃꯅꯤꯡꯗ ꯍꯥꯟꯅ ꯑꯃꯨꯛꯇ ꯆꯪꯁꯤ꯫ ꯀꯤꯕ ꯌꯥꯗꯦ꯫ ꯀꯤꯔꯒꯅ ꯅꯪ ꯁꯤꯗ ꯂꯩꯔꯝꯃꯨ꯫" "ꯇꯥꯗ, ꯑꯩ ꯁꯤꯗ ꯁꯨꯝ ꯂꯩꯍꯧꯒꯦ꯫" "ꯑꯩ ꯆꯪꯉꯦꯀꯣ꯫" ꯑꯃꯥꯏꯕꯗꯣ ꯃꯅꯤꯡꯂꯣꯝꯗ, "ꯑꯩꯅ ꯀꯌꯥꯔꯛ ꯇꯥꯜꯂꯝꯂꯕ ꯂꯥꯏ ꯐꯠꯇꯕꯁꯤ ꯀꯔꯝ ꯍꯥꯏꯅ ꯑꯃꯨꯛ ꯂꯥꯛꯂꯤꯕꯖꯥꯠꯅꯣ? ꯑꯦ, ꯀꯔꯤꯅꯣ ꯁꯤꯗꯤ? ꯏꯍꯦ, ꯇꯨꯡꯒꯣꯜ ꯑꯣꯏꯔꯦ꯫ ꯍꯦꯔꯥ, ꯃꯁꯤꯗꯤ ꯈꯣꯡꯄꯥꯛꯁꯤꯅ ꯍꯦꯛ!" ꯑꯃꯥꯏꯕꯗꯨꯅ ꯇꯨꯡꯒꯣꯜꯗꯨ ꯇꯥꯞ ꯂꯥꯎꯅ ꯄꯥꯏꯔꯒ ꯂꯪꯈꯠꯂꯒ ꯈꯣꯡꯄꯥꯛꯅ ꯀꯥꯎꯈꯤ꯫ ꯑꯗꯨꯕꯨ ꯇꯨꯡꯒꯣꯜꯗꯨꯗꯤ ꯌꯨꯝꯊꯛꯇ ꯇꯥꯈ꯭ꯔꯦ꯫ "ꯀꯗꯣꯝꯗ ꯄꯥꯏꯈ꯭ꯔꯦ ꯇꯨꯡꯒꯣꯜꯗꯨꯗꯤ? ꯅꯨꯄꯤ ꯃꯆꯥꯗꯨꯔꯥ ꯑꯍꯜꯁꯤꯒ ꯆꯪꯂꯛꯂꯤꯕꯁꯦ? ꯅꯨꯄꯤ ꯃꯆꯥꯗꯨ ꯑꯣꯏꯕ ꯇꯥꯏ꯫ ꯑꯉꯥꯡꯁꯤ ꯇꯨꯔꯦꯜ ꯀꯨꯝꯕꯗ ꯂꯥꯏ ꯑꯣꯛꯅꯕ ꯑꯣꯏꯒꯗꯧꯔꯤꯕꯅꯤ꯫ ꯁꯨꯃꯥꯡꯗ ꯖꯨꯕꯣꯇꯤꯅ ꯆꯅꯨꯗ, "ꯏꯕꯦꯝꯃ, ꯅꯪꯕꯨ ꯅꯃꯥꯕꯣꯛꯀ ꯂꯩꯔꯝꯃꯨ ꯌꯥꯗ꯭ꯔꯣ? ꯏꯆꯦ, ꯀꯃꯥꯏ ꯇꯧꯕꯅꯣ ꯃꯁꯤꯕꯨ? ꯅꯠꯇ꯭ꯔꯒ ꯏꯕꯦꯝꯃꯁꯦ ꯂꯥꯏ ꯑꯣꯛꯅꯔꯤꯕ ꯖꯥꯠꯂꯥ?" "ꯏꯃꯥ, ꯑꯩ ꯂꯥꯏ ꯑꯣꯛꯅꯗꯦ꯫ ꯑꯗꯨꯒ ꯏꯃꯥꯁꯨ ꯃꯝꯁꯤꯜꯂꯛꯂꯕꯗꯤ ꯌꯨꯝꯒꯤ ꯃꯈꯥꯗ ꯈꯔ ꯈꯔꯁꯨ ꯂꯩꯕꯤꯌꯨ꯫ ꯅꯨꯃꯤꯗꯥꯡ ꯍꯦꯛ ꯌꯧꯕꯒ ꯅꯪꯅ ꯆꯠꯂꯤꯗꯣ ꯀꯗꯥꯏꯗꯅꯣ, ꯍꯥ?" "ꯅꯨꯡꯁꯤꯠ ꯆꯥꯕ ꯊꯣꯛꯂꯨꯕꯅꯤ, ꯏꯕꯦꯝꯃ꯫ ꯇꯥ ꯃꯥꯏꯕ, ꯀꯩꯁꯨ ꯇꯧꯔꯔꯣꯏꯗ꯭ꯔꯣ?" "ꯌꯥꯔꯅꯤ, ꯏꯕꯦꯝꯃ, ꯀꯩꯁꯨ ꯇꯧꯔꯔꯣꯏ꯫ ꯈꯣꯏꯖꯨꯝ ꯂꯩꯈꯝꯗꯣ ꯏꯪꯈꯣꯜꯒꯤ ꯆꯨꯊꯦꯛ ꯃꯔꯤꯗ ꯃꯩ ꯊꯥꯗꯕꯤ ꯊꯝꯂꯝꯂꯕꯅꯤ꯫ ꯑꯩ ꯍꯌꯦꯡ ꯑꯃꯨꯛ ꯂꯥꯛꯀꯦ꯫" "ꯏꯃꯥ, ꯑꯩ ꯌꯨꯝꯗ ꯂꯩꯕ ꯇꯜꯂꯦ꯫ ꯏꯃꯥꯕꯣꯛꯍꯣꯏꯗ ꯂꯦꯛꯀꯦ꯫" "ꯍꯣꯏ, ꯍꯣꯏ꯫ ꯑꯩꯅꯦ, ꯌꯨꯝꯁꯦ ꯍꯥꯡꯅ ꯊꯝꯕ ꯅꯨꯡꯉꯥꯏꯇꯦ꯫ ꯏꯆꯦ, ꯅꯆꯥꯅꯨꯄꯤꯁꯦ ꯉꯁꯤ ꯅꯣꯡꯃꯇꯪꯗꯤ ꯏꯆꯦꯅ ꯈꯔ ꯁꯪꯕꯤꯔꯣ꯫" "ꯍꯣꯏ, ꯍꯣꯏ꯫ ꯑꯗꯣ ꯖꯨꯕꯣꯇꯤ, ꯅꯪꯕꯨ ꯅꯇꯣꯝꯇ ꯀꯤꯗꯕ꯭ꯔꯥꯅꯦ?" "ꯌꯨꯝꯅꯤ, ꯏꯆꯦ꯫ ꯑꯩꯒꯤ ꯁꯅꯥ ꯁꯪꯒꯥꯏꯗ ꯃꯇꯤꯛ ꯊꯣꯛꯄ ꯀꯅꯥꯅ ꯀꯩꯗꯧꯕ ꯉꯝꯒꯗꯧꯔꯤꯕꯅꯣ? ꯑꯩ ꯂꯩꯍꯧꯔꯦꯀꯣ, ꯏꯕꯦꯝꯃ, ꯏꯆꯦ꯫" ꯑꯍꯤꯡ ꯅꯣꯡꯌꯥꯏꯅꯤ꯫ ꯖꯨꯕꯣꯇꯤꯅ ꯃꯤꯀꯞ ꯊꯣꯛꯄ ꯇꯟꯖꯥꯅꯤ꯫ ꯌꯨꯝꯊꯛꯇ ꯃꯤ ꯑꯃ ꯆꯣꯡꯕꯒꯨꯝ ꯌꯨꯝꯊꯛꯀꯤ ꯀꯨꯞꯂꯤꯕ ꯏꯗꯣ ꯃꯀꯨꯝ ꯇꯥꯔꯛꯏ꯫ ꯍꯧꯗꯣꯡꯂ ꯀꯔꯤꯅꯣ ꯌꯨꯝꯊꯛꯇ ꯆꯠꯂꯤꯔ ꯆꯣꯡꯂꯤꯔ ꯑꯃ ꯇꯧꯔꯤꯕꯁꯤꯅ? ꯌꯨꯝꯊꯛꯇꯣ ꯃꯤ ꯑꯃ ꯀꯣꯏꯆꯦꯟ ꯆꯦꯟꯕꯒꯤ ꯃꯑꯣꯡꯗ ꯑꯃꯨꯛ ꯇꯧꯏ꯫ ꯌꯨꯝꯊꯛꯇꯒꯤ ꯏꯒꯤ ꯃꯀꯨꯝ ꯃꯌꯥꯝ ꯑꯃ ꯃꯦꯟꯃꯥꯟ ꯑꯃ ꯇꯥꯗꯅ ꯏꯃꯨꯡꯗ ꯇꯥꯔꯛꯏ꯫ ꯖꯨꯕꯣꯇꯤꯗꯣ ꯄꯨꯟꯗꯣꯟꯗꯨ ꯄꯥꯏꯔꯒ, "ꯍꯩ, ꯀꯅꯥꯅꯣꯅꯦ ꯌꯨꯝꯊꯛꯇꯨꯗꯕꯣ?" "ꯍꯧꯗꯣꯡ ꯃꯥꯟꯗꯦ, ꯌꯣꯡꯒꯨꯝꯕ ꯑꯃꯅ ꯆꯣꯡꯕ ꯃꯥꯜꯂꯤ꯫ ꯃꯄꯥꯟꯗ ꯊꯣꯛꯂꯒ ꯌꯦꯡꯒꯦ꯫" ꯖꯨꯕꯣꯇꯤꯗꯣ ꯁꯨꯃꯥꯡꯗ ꯂꯦꯞꯄꯒ ꯌꯨꯝꯊꯛꯇ ꯌꯦꯡꯕꯗ, ꯊꯥꯕꯜ ꯃꯉꯥꯜꯗ ꯌꯨꯝꯊꯛꯇ ꯉꯁꯥꯏꯒꯤ ꯇꯨꯡꯒꯣꯜꯗꯨ ꯈꯥ ꯋꯥꯡ ꯀꯣꯏꯆꯦꯟ ꯆꯦꯜꯂꯒ ꯂꯩꯕ ꯖꯨꯕꯣꯇꯤꯅ ꯎꯏ꯫ "ꯏꯁ! ꯀꯔꯤ ꯃꯇꯧꯅꯣ ꯁꯤꯗꯤ? ꯏꯍꯦ ꯂꯥꯏꯅꯤꯡꯊꯧ ꯏꯄꯥ, ꯏꯃꯥ ꯂꯩꯃꯔꯦꯜ ꯁꯤꯗꯕꯤ, ꯃꯁꯤꯕꯨ ꯇꯝꯅꯔꯤꯕ ꯍꯥꯏꯕꯗꯨꯔꯥ?" ꯖꯨꯕꯣꯇꯤꯗꯣ ꯌꯨꯝꯊꯛꯇ ꯊꯔꯣ ꯊꯔꯣ ꯑꯣꯜꯂꯤꯕ ꯇꯨꯡꯒꯣꯜꯗꯨꯗ ꯃꯨꯟꯅ ꯌꯦꯡꯁꯤꯜꯂꯨꯕꯗ, ꯃꯨꯛꯁꯨꯛ ꯃꯨꯕꯤ, ꯌꯦꯡꯕꯗ ꯌꯥꯝꯅ ꯍꯩꯅꯗꯕ ꯅꯨꯄꯤ ꯑꯃꯒꯤ ꯐꯤꯕꯝꯗ, ꯀꯣꯏꯆꯦꯟ ꯆꯦꯜꯂꯤꯕ ꯇꯨꯡꯒꯣꯜꯗꯨꯒꯤ ꯃꯇꯨꯡꯗ ꯍꯪꯉꯣꯏꯒꯤ ꯐꯤꯕꯝꯗ ꯌꯨꯝꯒꯤ ꯌꯥꯡꯂꯦꯟꯗꯨꯗ ꯄꯥꯛꯊꯔꯒ ꯇꯨꯡꯒꯣꯜꯗꯨ ꯀꯣꯏꯇꯥꯟ ꯇꯥꯟꯅꯔꯤ꯫ ꯅꯣꯡꯉꯥꯜꯂꯛꯄꯗ ꯖꯨꯕꯣꯇꯤꯁꯨ ꯈꯣꯏꯕꯨꯝꯒꯤ ꯌꯨꯝꯗ ꯏꯁꯤꯡ ꯊꯥꯗꯨꯅ ꯂꯥꯛꯅꯔꯝꯃꯤ꯫ ꯑꯌꯨꯛꯀꯤ ꯆꯥꯛꯆꯥ ꯃꯥꯡꯅꯤ꯫ ꯖꯨꯕꯣꯇꯤꯒ ꯆꯅꯨꯒ ꯃꯌꯨꯝꯗ ꯍꯟꯗ꯭ꯔꯦ꯫ ꯈꯣꯏꯕꯨꯝꯅ, "ꯆꯩꯅꯤꯕ ꯑꯃꯥꯏꯕꯅꯦ, ꯃꯇꯝ ꯃꯥꯡꯅꯕꯅꯦ꯫ ꯂꯝꯒꯤ ꯁꯟꯅ ꯃꯆꯤ ꯁꯥꯡꯕ꯭ꯔꯕꯨ ꯊꯕꯛ ꯂꯣꯏ ꯁꯣꯏꯔꯦ꯫ ꯑꯩ ꯃꯃꯥꯡ ꯂꯩꯀꯥꯏꯒꯤ ꯏꯕꯨꯡꯉꯣ ꯌꯥꯏꯇꯣꯟꯗꯣ ꯀꯧꯒꯦ꯫" ꯆꯅꯨꯅ, "ꯃꯤꯔꯣ ꯈꯨꯔꯥꯅ ꯀꯧꯗꯣꯏꯁꯦ? ꯏꯕꯨꯡꯉꯣ ꯍꯥꯏꯔꯕꯗꯤ ꯃꯤ ꯅꯠꯇ꯭ꯔꯣ? ꯍꯨꯏ ꯃꯃꯤꯡꯒ ꯃꯥꯟꯕ꯭ꯔꯣ ꯌꯥꯏꯇꯣꯟ ꯀꯥꯏꯅ ꯍꯥꯏꯕꯁꯤꯗ?" "ꯑꯗꯨꯏ ꯅꯠꯇꯦ, ꯃꯃꯤꯡꯗꯣ ꯑꯃꯨꯛꯇ ꯇꯥꯗ꯭ꯔꯤꯕꯩꯅꯤ ꯈꯨꯔꯥ꯫" "ꯐꯨꯡꯒꯥ ꯋꯥꯔꯤꯗꯒ ꯌꯥꯝ ꯌꯥꯎꯕ ꯃꯃꯤꯡ ꯃꯥꯟꯕꯅꯦ꯫ ꯂꯩꯔꯝꯃꯣ, ꯑꯩ ꯀꯧꯔꯨꯒꯦ꯫ ꯉꯥ ꯑꯃꯁꯨ ꯂꯩꯔꯛꯀꯦ꯫ ꯅꯍꯥꯗꯣ ꯁꯦꯜ ꯂꯧ ꯍꯥꯏꯕ ꯌꯥꯔꯣꯏ꯫ ꯆꯥꯛ ꯆꯔꯥ ꯑꯃ ꯆꯥꯃꯤꯟꯅꯔꯒ ꯌꯨꯝꯁꯦ ꯆꯪꯍꯟꯁꯤ꯫" ꯈꯣꯏꯕꯨꯝꯗꯣ ꯌꯥꯏꯇꯣꯟ ꯍꯥꯏꯔꯤꯕ ꯅꯤꯄꯥ ꯅꯍꯥꯗꯨ ꯀꯧꯕ ꯆꯠꯈꯤ꯫ ꯈꯣꯏꯕꯨꯝꯒ ꯌꯥꯏꯇꯣꯟꯒꯗꯣ ꯂꯝꯕꯤꯗ ꯂꯥꯛꯂꯤ꯫ "ꯅꯪꯕꯨ ꯉꯥꯎꯕ ꯈꯔ ꯍꯜꯂꯕꯣ ꯍꯥꯏ ꯌꯥꯏꯇꯣꯟ?" "ꯈꯨꯔꯥ, ꯉꯥꯎꯕ ꯍꯥꯏꯗꯤ ꯀꯩꯅꯣ? ꯑꯩꯕꯨ ꯉꯥꯎꯗꯅꯒ ꯆꯠꯂꯨꯔꯕ꯭ꯔꯣ ꯍꯥꯏꯁꯤꯕꯣ?" "ꯑꯗꯨ ꯍꯥꯏꯕ ꯅꯠꯇꯦꯗ, ꯂꯃꯟ ꯈꯨꯝꯕ ꯍꯥꯏꯕꯅꯤ꯫" "ꯑꯩꯗꯤ ꯀꯅꯥꯗꯁꯨ ꯂꯃꯟ ꯈꯨꯝꯈꯤꯗꯦꯅ ꯈꯨꯔꯥ꯫ ꯑꯩꯅ ꯀꯅꯥꯗ ꯂꯃꯟ ꯈꯨꯝꯅꯤ ꯀꯥꯏꯅ ꯍꯥꯏꯈꯤꯕ ꯂꯩꯒꯦꯅꯦ?" "ꯍꯧꯖꯤꯛ ꯇꯝꯅꯔꯤꯕ ꯏꯪꯈꯣꯜꯗꯨꯗꯅꯦ, ꯃꯣꯔꯥꯝꯕꯅ ꯂꯩꯔꯝꯕ ꯃꯃꯥꯒ ꯃꯆꯥꯒꯗꯨꯒꯤ ꯋꯥꯔꯤꯗꯨꯕꯨꯅꯤꯗ꯫" "ꯈꯨꯔꯥ, ꯊꯧꯗꯣꯛꯇꯨ ꯅꯤꯡꯁꯤꯡꯍꯜꯂꯛꯂꯅꯨꯗ꯫ ꯑꯗꯨꯒꯤ ꯁꯔꯨꯛ ꯗꯁꯥ ꯇꯥꯔꯤꯕ ꯃꯃꯥ ꯃꯆꯥꯗꯨꯒꯤ ꯃꯇꯦꯡ ꯄꯥꯡꯁꯤ꯫" "ꯑꯗꯨꯕꯨ ꯌꯥꯏꯇꯣꯟ, ꯂꯩꯍꯦꯟꯕꯤꯗꯣ꯫" "ꯌꯥꯔꯦ ꯀꯩꯗꯧꯕꯒꯦ ꯈꯨꯔꯥ? ꯑꯩ ꯑꯃꯨꯛ ꯁꯥꯎꯍꯜꯂꯛꯀꯗꯧꯔꯦ꯫ ꯁꯤꯈ꯭ꯔꯗꯤ ꯁꯤꯈ꯭ꯔꯦ ꯀꯩꯗꯧꯕꯒꯦ? ꯑꯩꯁꯨ ꯃꯥꯒꯤ ꯑꯅꯤꯡꯕ ꯑꯄꯥꯝꯕꯗꯨꯅꯦ ꯇꯧꯍꯜꯂꯤꯕꯁꯦ ꯇꯨꯔꯦꯜꯗꯨꯗ꯫" "ꯍꯣꯏꯅꯦ, ꯑꯗꯨꯕꯨ ꯀꯔꯤꯁꯨ ꯈꯪꯖꯗꯕ ꯃꯃꯥ ꯃꯆꯥꯁꯤꯗ ꯑꯋꯥꯕ ꯗꯁꯥꯁꯦ ꯇꯥꯔꯦꯗꯅ ꯍꯧꯖꯤꯛꯇꯤ꯫" "ꯇꯥꯍꯜꯂꯣꯏ ꯀꯩꯁꯨ ꯈꯨꯔꯥ꯫ ꯑꯩꯅ ꯃꯣꯔꯥꯝꯕꯕꯨ ꯌꯨꯝꯗꯨꯗ ꯀꯧꯒꯅꯤ꯫" "ꯏꯁ, ꯃꯣꯔꯥꯝꯕ ꯀꯧꯕ ꯍꯥꯏꯕ? ꯃꯃꯥ ꯃꯄꯥ ꯍꯥꯠꯄ ꯃꯣꯔꯥꯝꯕꯗꯣ?" "ꯍꯥꯠꯁꯅꯨ ꯀꯩꯅꯣ, ꯀꯨꯝꯍꯩꯗ ꯌꯦꯡꯉꯨ꯫ ꯃꯥꯅ ꯃꯃꯥ ꯃꯄꯥ ꯍꯥꯠꯂꯦ, ꯑꯩꯒꯤ ꯂꯩꯍꯦꯟꯕꯤꯁꯨ ꯍꯥꯠꯈ꯭ꯔꯦ꯫ ꯃꯈꯥ ꯇꯥꯕ ꯑꯩ ꯇꯧꯔꯛꯀꯦ ꯑꯗꯨꯝ ꯈꯨꯔꯥ꯫" ꯌꯥꯏꯇꯣꯟꯗꯣ ꯆꯅꯨ ꯑꯃꯗꯤ ꯖꯨꯕꯣꯇꯤꯒꯤ ꯃꯅꯥꯛꯇ ꯂꯦꯞꯄꯒ, "ꯏꯆꯜ, ꯑꯩ ꯋꯥꯔꯤꯁꯦ ꯀꯣꯏꯊꯣꯛꯇꯅ ꯑꯗꯨꯝ ꯂꯤꯊꯣꯛꯀꯦ꯫" ꯏꯃꯥꯕꯣꯛꯅ, "ꯏꯕꯨꯡꯉꯣ, ꯂꯤꯔꯨꯈꯤꯅꯨꯗ꯫ ꯃꯣꯔꯥꯝꯕꯗꯣ ꯂꯥꯏ ꯐꯠꯇꯕ ꯑꯣꯜꯂꯕ ꯂꯩꯍꯦꯟꯕꯤꯅ ꯂꯃꯟ ꯑꯃꯨꯛꯇ ꯈꯨꯝꯍꯟꯁꯤ ꯀꯩꯗꯧꯕꯒꯦ ꯅꯣꯏꯕꯣ?" "ꯏꯃꯥꯕꯣꯛ, ꯅꯨꯄꯤꯗ ꯆꯣꯞꯄ ꯃꯣꯔꯥꯝꯕꯅꯦ ꯑꯩꯅ ꯁꯤꯗ ꯀꯧꯗꯣꯏꯁꯦ꯫ ꯃꯣꯔꯥꯝꯕꯅ ꯃꯥꯒꯤ ꯌꯨꯝꯁꯦ ꯊꯥꯗꯣꯛꯂꯒ ꯀꯗꯥꯏꯗ ꯀꯌꯥꯝ ꯀꯨꯏꯅ ꯂꯣꯠꯀꯦ ꯌꯦꯡꯒꯦ꯫ ꯑꯩꯗꯤ ꯇꯨꯃꯤꯟꯅ ꯂꯩꯖꯧꯔꯕꯅꯦ꯫ ꯑꯗꯨꯕꯨ ꯂꯩꯍꯦꯟꯕꯤ, ꯂꯥꯏꯁꯦ ꯑꯗꯨꯝ ꯂꯩꯕ ꯃꯥꯜꯂꯦ꯫ ꯃꯣꯔꯥꯝꯕꯗꯣ ꯑꯃꯨꯛꯇ ꯋꯥꯔꯛꯑꯣ ꯍꯥꯏꯔꯤ ꯃꯥꯜꯂꯦ꯫ ꯑꯗꯨꯏ ꯃꯇꯝꯁꯨ ꯉꯁꯤꯗꯤ ꯂꯥꯏꯅ ꯄꯤꯔꯛꯑꯦ꯫ ꯑꯗꯨꯒ ꯅꯪꯁꯨ ꯂꯥꯏꯔꯝꯂꯦꯟꯗ ꯀꯣꯛ ꯀꯥꯈ꯭ꯔꯒꯦ ꯍꯥꯏꯗꯦ꯫ ꯂꯃꯟ ꯈꯨꯝꯗ꯭ꯔꯤꯈꯩ ꯆꯠꯂꯣꯏ ꯍꯥꯏꯕꯒꯤ ꯅꯤꯡꯉꯥꯏꯗ ꯃꯤꯒꯤ ꯃꯃꯥ ꯃꯆꯥꯁꯦ ꯑꯃꯨꯛ ꯑꯣꯠꯂꯦ ꯅꯪꯅ꯫" ꯖꯨꯕꯣꯇꯤꯅ, "ꯑꯃꯥꯏꯕ ꯏꯕꯨꯡꯉꯣ꯫" "ꯏꯃꯥ, ꯑꯩ ꯑꯃꯥꯏꯕ ꯅꯠꯇꯦꯀꯣ꯫ ꯈꯨꯔꯥ ꯈꯣꯏꯕꯨꯝꯅ ꯑꯃꯥꯏꯕꯅꯦ ꯍꯥꯏꯖꯤꯜꯂꯤ ꯑꯣꯏꯔꯤꯅꯤ꯫" "ꯀꯅꯥ ꯈꯪꯅꯤ? ꯈꯣꯏꯕꯨꯝꯅ ꯑꯃꯥꯏꯕ ꯀꯧꯔꯨꯒꯦ ꯆꯠꯈꯤꯕꯅꯤ꯫" "ꯏꯅꯦ, ꯑꯩ ꯑꯃꯥꯏꯕ ꯀꯧꯔꯨꯒꯦ ꯍꯥꯏꯔꯝꯗꯦꯀꯣ꯫" "ꯏꯃꯥꯒꯨꯝꯕꯤ, ꯏꯪꯈꯣꯜꯁꯦ ꯈꯨꯔꯥ ꯈꯣꯏꯕꯨꯝꯗ ꯁꯦꯟꯅꯍꯟꯕꯅꯤ ꯂꯩꯀꯥꯏꯅ꯫ ꯑꯗꯨꯒ ꯈꯨꯜꯁꯤꯗ ꯌꯨꯝ ꯍꯣꯡꯂꯛꯄ ꯃꯤ ꯑꯃ ꯍꯦꯛꯇ ꯂꯩꯍꯟꯅꯕ ꯂꯩꯀꯥꯏꯅ ꯈꯨꯔꯥꯗ ꯑꯌꯥꯕꯁꯨ ꯄꯤꯕꯅꯦ꯫" "ꯏꯃꯥ, ꯑꯩ ꯃꯣꯏꯒꯤ ꯋꯥꯔꯤꯁꯦ ꯀꯣꯛ ꯉꯥꯎꯋꯦ꯫ ꯕꯥꯖꯤꯒ ꯇꯥꯆꯧꯒ ꯍꯜꯂꯛꯇ꯭ꯔꯤ ꯐꯥꯎꯕꯗꯤ ꯕꯨꯕꯣꯛ ꯍꯣꯏꯗ ꯂꯩꯔꯨꯔꯁꯦ꯫" "ꯏꯕꯦꯝꯃ, ꯌꯨꯝꯁꯤꯗ ꯂꯩꯔꯝꯕ ꯃꯤ ꯈꯨꯗꯤꯡꯃꯛꯅ ꯀꯤꯗꯨꯅ ꯆꯦꯟꯈ꯭ꯔꯕꯗꯤ ꯑꯀꯤꯕ, ꯐꯠꯇꯕ ꯇꯝꯅꯔꯥꯏ ꯑꯣꯜꯂꯕ ꯅꯨꯄꯤ ꯃꯆꯥꯁꯦ ꯍꯦꯟꯅ ꯁꯥꯊꯤꯔꯛꯀꯅꯤ꯫ ꯑꯃꯗꯤ ꯃꯣꯔꯥꯝꯕ ꯍꯥꯏꯔꯤꯕ ꯐꯠꯇ꯭ꯔꯕ ꯃꯤ ꯑꯁꯤꯁꯨ ꯃꯤꯇꯣꯞ ꯃꯤꯔꯩꯀꯥꯏꯗꯨꯗ ꯃꯥꯒꯤ ꯁꯔꯝ ꯆꯠꯇꯣ ꯀꯅꯥꯒꯨꯝꯕꯤ ꯑꯃꯒꯤ ꯃꯆꯥ ꯃꯁꯨꯗ ꯗꯁꯥ ꯇꯥꯍꯜꯂꯨꯕ ꯌꯥꯏ꯫" ꯑꯃꯨꯔꯩꯅ, "ꯑꯁꯦꯡꯕꯅꯤ ꯏꯅꯝꯃ, ꯀꯅꯥ ꯈꯪꯕꯅꯣ ꯑꯩꯈꯣꯏ ꯆꯅꯨꯗ ꯗꯁꯥꯁꯦ ꯇꯥꯕꯁꯨ?" ꯌꯥꯏꯇꯣꯟꯅ, "ꯆꯅꯨ ꯑꯃꯗꯤ ꯏꯃꯥ ꯖꯣꯕꯣꯇꯤꯗꯤ ꯑꯩꯅ ꯍꯥꯟꯅꯗꯒꯤ ꯁꯛ ꯈꯪꯉꯤ꯫ ꯃꯔꯝꯗꯤ ꯃꯣꯔꯥꯝꯕꯒꯤ ꯏꯪꯈꯣꯜꯗ ꯂꯩꯕ ꯃꯤ ꯍꯥꯏꯕꯁꯤꯗꯤ ꯃꯔꯤꯜ ꯂꯩꯔꯕ, ꯃꯔꯤꯜ ꯈꯥꯔꯕ ꯃꯤꯑꯣꯏ ꯉꯥꯛꯇꯅꯤ꯫ ꯆꯅꯨ ꯑꯃꯗꯤ ꯏꯃꯥ ꯖꯣꯕꯣꯇꯤꯗꯤ ꯑꯩꯅ ꯍꯥꯟꯅꯗꯒꯤ ꯁꯛ ꯈꯪꯉꯤ꯫ ꯃꯔꯝꯗꯤ ꯃꯣꯔꯥꯝꯕꯒꯤ ꯏꯪꯈꯣꯜꯗ ꯂꯩꯕ ꯃꯤ ꯍꯥꯏꯕꯁꯤꯗꯤ ꯃꯔꯤꯜ ꯂꯩꯔꯕ, ꯃꯔꯤꯜ ꯈꯥꯔꯕ ꯃꯤꯑꯣꯏ ꯉꯥꯛꯇꯅꯤ꯫" ꯆꯅꯨꯅ ꯁꯥꯎꯅ, "ꯏꯕꯨꯡ ꯑꯣꯏꯅ ꯂꯩꯌꯨ ꯌꯥꯗ꯭ꯔꯣ ꯑꯗꯨꯗꯤ ꯁꯤꯗ? ꯃꯤꯉꯣꯟꯗ ꯇꯤꯀꯤ ꯄꯤꯖꯔꯒ ꯍꯔꯥꯎꯍꯟꯗꯣꯏ ꯃꯍꯨꯠꯇ꯫" "ꯑꯩꯒꯤꯗꯤ, ꯑꯩꯒꯤꯁꯨ ꯌꯨꯝ ꯂꯩꯖꯩꯁꯤꯗꯤ ꯏꯆꯜ꯫ ꯑꯩꯅ ꯅꯨꯄꯤꯗ ꯆꯣꯞꯄ ꯃꯣꯔꯥꯝꯕꯕꯨ ꯃꯐꯝꯁꯤꯗ, ꯌꯨꯝꯁꯤꯗ ꯀꯧꯕ ꯌꯥꯗ꯭ꯔꯤꯁꯦ, ꯃꯥꯒꯤ ꯌꯨꯝꯗ ꯂꯩꯁꯥꯕꯤ ꯃꯁꯛ ꯐꯖꯕꯤ, ꯏꯆꯟꯒꯨꯝꯕꯤ ꯑꯃꯠꯇ ꯍꯥꯟꯅ ꯂꯩꯇꯕꯒꯤꯅꯤꯅꯦ꯫ ꯃꯣꯔꯥꯝꯕꯗꯤ ꯂꯩꯁꯥꯕꯤꯅ ꯂꯥꯡ ꯊꯥꯛꯀꯗꯕꯅꯤ꯫" ꯌꯥꯏꯇꯣꯟꯅ ꯈꯗ꯭ꯔꯛ ꯌꯥꯝꯅ ꯍꯩꯕ ꯅꯤꯄꯥ ꯑꯃ ꯁꯦꯜ ꯄꯤꯔꯒ ꯃꯣꯔꯥꯝꯕꯕꯨ ꯀꯧꯕ ꯊꯥꯈ꯭ꯔꯦ꯫ ꯑꯗꯨꯒ ꯈꯣꯏꯕꯨꯝꯅ ꯆꯅꯨ ꯑꯃꯗꯤ ꯖꯨꯕꯣꯇꯤꯗ ꯌꯥꯏꯇꯣꯟ ꯀꯅꯥꯅꯣ, ꯃꯣꯔꯥꯝꯕꯅ ꯍꯥꯠꯈꯤꯕ ꯂꯩꯍꯦꯟꯕꯤ ꯀꯅꯥꯅꯣ ꯍꯥꯏꯕ ꯃꯁꯛ ꯇꯥꯛꯂꯤ꯫ ꯈꯣꯏꯕꯨꯝꯅ, "ꯌꯥꯏꯇꯣꯟꯅ ꯌꯥꯝꯅ ꯅꯨꯡꯁꯤꯖꯕ ꯂꯩꯁꯥꯕꯤ ꯃꯆꯥꯅꯤ ꯂꯩꯍꯦꯟꯕꯤꯗꯣ꯫ ꯅꯣꯡꯃ ꯌꯥꯏꯇꯣꯟ, ꯑꯩ, ꯃꯣꯔꯥꯝꯕ ꯑꯃꯗꯤ ꯂꯩꯍꯦꯟꯕꯤꯒ ꯅꯗꯣꯝꯆꯥ ꯑꯃꯨꯔꯩꯒ ꯇꯨꯔꯦꯜꯗ ꯏꯁꯤꯠꯄ ꯅꯨꯃꯤꯠ ꯑꯃꯅꯤ꯫ ꯑꯩꯈꯣꯏꯗꯤ ꯃꯣꯔꯥꯝꯕꯅ ꯂꯩꯍꯦꯟꯕꯤꯕꯨ ꯄꯣꯛꯃꯤꯟꯅꯕ ꯃꯆꯜ ꯑꯃꯒꯨꯝꯅ ꯈꯜꯂꯤꯕꯣꯏ ꯅꯤꯡꯗꯅ, ꯑꯩꯒ ꯌꯥꯏꯇꯣꯟꯒ ꯅꯗꯣꯝꯆꯥꯒ ꯑꯩꯈꯣꯏ ꯑꯍꯨꯝ ꯃꯃꯥꯡ ꯊꯪꯕꯒꯤ ꯇꯨꯔꯦꯜꯒꯤ ꯏꯁꯤꯠꯄ ꯂꯣꯏꯔꯒ ꯉꯥ ꯅꯩꯕ ꯋꯥꯠꯍꯧꯕ ꯇꯨꯔꯦꯜ ꯃꯇꯦꯛꯇꯨ ꯉꯥ ꯅꯩꯍꯧꯔꯤꯉꯩ꯫" ꯈꯣꯏꯕꯨꯝꯗꯣ ꯂꯩꯍꯦꯟꯕꯤ ꯁꯤꯕꯒꯤ ꯅꯨꯃꯤꯠꯇꯨꯒꯤ ꯋꯥꯔꯤ ꯂꯤꯔꯛꯏ꯫ ꯃꯣꯔꯥꯝꯕꯅ ꯂꯩꯍꯦꯟꯕꯤꯗ, "ꯏꯆꯜ, ꯃꯣꯏꯈꯩ ꯅꯩꯍꯧꯔꯁꯅꯨ꯫ ꯑꯩꯈꯣꯏ ꯑꯅꯤ ꯃꯃꯥꯡꯒꯤ ꯑꯥꯒꯤ ꯏꯁꯤꯡꯁꯦ ꯏꯁꯤꯠꯄ ꯍꯧꯔꯁꯤ꯫ ꯂꯣꯡꯗ꯭ꯔꯥꯏꯒ ꯇꯨꯡꯒꯣꯟꯒꯗꯨ ꯄꯥꯏꯔꯛꯎ꯫" "ꯇꯥ ꯃꯣꯔꯥꯝꯕ, ꯑꯁꯤꯗꯤ ꯌꯥꯝꯅ ꯂꯥꯞꯄꯦ, ꯀꯧꯕꯁꯨ ꯇꯥꯅꯔꯣꯏꯌꯦ꯫" ꯌꯥꯏꯇꯣꯟꯅ, "ꯂꯩꯍꯦꯟꯕꯤ, ꯃꯝꯗ꯭ꯔꯤꯀꯥꯟꯗ ꯂꯣꯏꯁꯤꯜꯍꯧꯅꯕ ꯅꯣꯏ ꯇꯥꯗꯒ ꯃꯃꯥꯡꯗ ꯀꯥꯔꯝꯃꯣ꯫ ꯑꯩꯈꯣꯏꯁꯨ ꯁꯤꯁꯤ ꯅꯩꯕ ꯂꯣꯏꯔꯒ ꯂꯥꯛꯑꯒꯦ꯫" ꯃꯣꯔꯥꯝꯕꯒ ꯂꯩꯍꯦꯟꯕꯤꯒ ꯃꯃꯥꯡꯗ ꯀꯥꯈꯤ꯫ ꯂꯩꯍꯦꯟꯕꯤꯗꯣ ꯂꯣꯡꯗ꯭ꯔꯥꯏꯒ ꯇꯨꯡꯒꯣꯜꯒ ꯄꯥꯏꯈꯤ꯫ ꯄꯨꯡꯖꯥ ꯈꯔꯒꯤ ꯃꯇꯨꯡꯅꯤ꯫ ꯌꯥꯏꯇꯣꯟꯒ ꯈꯣꯏꯕꯨꯝꯒ ꯑꯃꯨꯔꯩꯒꯗꯨ ꯃꯣꯔꯥꯝꯕꯒ ꯂꯩꯍꯦꯟꯕꯤꯒ ꯀꯧ ꯀꯧꯗꯨꯅ ꯃꯣꯏ ꯑꯅꯤꯅ ꯀꯥꯈꯤꯕ ꯇꯨꯔꯦꯜ ꯃꯔꯤꯜꯂꯣꯝꯗ ꯂꯥꯛꯏ꯫ ꯈꯣꯏꯕꯨꯝꯅ, "ꯃꯣꯏ ꯑꯅꯤꯗꯨꯕꯨ ꯆꯦꯟꯈ꯭ꯔꯕ ꯖꯥꯠꯂꯅꯦ ꯌꯥꯏꯇꯣꯟ?" "ꯑꯁ ꯈꯨꯔꯥ, ꯅꯪꯒꯤꯁꯦ ꯑꯩꯉꯣꯟꯗ ꯀꯔꯦꯝꯅꯕ ꯑꯃ ꯌꯥꯎꯔꯤ꯫" ꯑꯃꯨꯔꯩꯅ, "ꯅꯣꯏ ꯑꯅꯤ ꯑꯃꯨꯛꯇ ꯉꯥꯏꯈꯣ꯫ ꯑꯥꯗ ꯃꯤ ꯑꯃ ꯏꯁꯤꯡꯗ ꯇꯥꯎꯔꯒ ꯂꯩꯔꯤꯕꯁꯤꯕꯨ ꯀꯅꯥꯅꯣ ꯌꯥꯏꯇꯣꯟ?" ꯌꯥꯏꯇꯣꯟꯗꯣ ꯋꯥ ꯉꯥꯡꯗꯦ꯫ ꯂꯩꯍꯦꯟꯕꯤꯅ ꯐꯤꯕꯝ ꯆꯥꯗꯅ ꯇꯨꯔꯦꯜꯗ ꯇꯥꯎꯔꯒ ꯂꯩꯔꯤꯕꯗꯣ ꯃꯗꯨ ꯇꯝꯅ ꯀꯟꯅ ꯆꯦꯟꯁꯤꯟꯈꯤ꯫ ꯏꯁꯤꯡꯗ ꯆꯣꯡꯊꯈꯤ꯫ ꯂꯩꯍꯦꯟꯕꯤꯗꯨ ꯏꯁꯤꯡ ꯃꯌꯥꯏꯗ ꯃꯁꯥꯗꯨ ꯃꯨꯛꯁꯨꯛ ꯃꯨꯅ ꯇꯥꯎꯔꯒ ꯂꯩꯔꯤ꯫ ꯃꯣꯔꯥꯝꯕꯒꯤ ꯑꯅꯤꯡꯕ ꯑꯄꯥꯝꯕ ꯐꯪꯂꯕ ꯃꯇꯨꯡ ꯏꯁꯤꯡꯗ ꯅꯝꯁꯤꯜꯂꯒ ꯍꯥꯠꯄꯒꯤ꯫ ꯌꯥꯏꯇꯣꯟꯅ ꯂꯩꯍꯦꯟꯕꯤꯅ ꯄꯨꯈꯤꯕ ꯇꯨꯡꯒꯣꯜꯒ ꯂꯣꯡꯗ꯭ꯔꯥꯏꯒꯗꯣ ꯇꯨꯔꯦꯜ ꯃꯊꯛꯇ ꯂꯥꯛ ꯂꯥꯛꯇꯅ ꯃꯐꯝ ꯈꯪꯗꯅ ꯂꯪꯈꯠꯈꯤ꯫ ꯑꯗꯨꯒ ꯂꯩꯍꯦꯟꯕꯤꯕꯨ ꯀꯣꯡꯈꯠꯂꯒ ꯃꯣꯔꯥꯝꯕ, ꯅꯪꯅ ꯇꯧꯔꯤꯁꯤ ꯀꯩꯅꯣ ꯃꯣꯔꯥꯝꯕ? ꯑꯩꯅ ꯅꯪꯁꯦ ꯄꯣꯛꯃꯤꯟꯅꯕ ꯑꯃꯒꯨꯝ ꯈꯜꯂꯨꯕꯅꯦ꯫ ꯂꯩꯍꯦꯟꯕꯤꯕꯨ ꯁꯤꯟꯅꯈꯤꯕꯅꯦ꯫ ꯂꯩꯍꯦꯟꯕꯤ, ꯂꯥꯎ, ꯌꯨꯝꯗ ꯀꯥꯁꯦ꯫ ꯑꯩ ꯅꯪꯒꯤ ꯈꯨꯠ ꯁꯝꯂꯒ ꯌꯨꯝꯗ ꯄꯨꯒꯦ, ꯂꯩꯍꯦꯟꯕꯤ꯫ ꯂꯩꯍꯦꯟꯕꯤ, ꯁꯦ, ꯌꯨꯝꯗ ꯀꯥꯔꯁꯤꯁꯦ꯫ ꯃꯣꯔꯥꯝꯕ, ꯃꯣꯔꯥꯝꯕ! ꯂꯩꯍꯦꯟꯕꯤ, ꯅꯪꯁꯨ ꯃꯤꯠ ꯑꯃꯨꯛꯇ ꯄꯥꯡꯉꯨ꯫ ꯃꯤꯠ ꯄꯥꯡꯉꯨ, ꯂꯩꯍꯦꯟꯕꯤ꯫ ꯂꯩꯍꯦꯟꯕꯤ! ꯂꯩꯍꯦꯟꯕꯤ! ꯂꯩꯍꯦꯟꯕꯒꯤ ꯋꯥꯔꯤꯗꯨ ꯇꯥꯔꯒ ꯆꯅꯨ ꯑꯃꯗꯤ ꯖꯨꯕꯣꯇꯤ ꯃꯄꯤ ꯇꯩꯊꯣꯛꯂꯤ꯫ ꯅꯨꯃꯤꯠ ꯍꯨꯝꯅꯤꯒꯤ ꯃꯇꯨꯡꯅꯤ꯫ ꯃꯣꯔꯥꯝꯕꯗꯣ ꯆꯅꯨꯅ ꯂꯩꯔꯤꯕ ꯌꯨꯝ ꯑꯗꯨꯗ ꯅꯨꯃꯤꯗꯥꯡ ꯑꯃ ꯆꯪꯂꯛꯏ꯫ ꯑꯗꯨꯒ ꯆꯅꯨ ꯑꯃꯗꯤ ꯖꯨꯕꯣꯇꯤꯒ ꯁꯛꯈꯪ ꯃꯥꯏꯈꯪꯅꯔꯝꯃꯤ꯫ ꯌꯦꯡꯕꯗ ꯃꯤ ꯆꯥꯕ ꯁꯛ ꯃꯥꯟꯕ ꯃꯣꯔꯥꯝꯕꯅ, "ꯑꯩꯒꯤ ꯌꯨꯝꯅꯤ ꯏꯅꯦ ꯃꯁꯦ꯫ ꯑꯩꯅ ꯂꯩꯀꯥꯏꯗ ꯀꯠꯊꯣꯛꯂꯝꯕꯅꯤ, ꯇꯉꯥꯏ ꯐꯗꯕ ꯃꯤꯑꯣꯏꯁꯤꯡ ꯂꯩꯍꯜꯂꯨ ꯍꯥꯏꯗꯅ꯫ ꯑꯗꯣ ꯑꯩꯅ ꯍꯟꯈꯤꯕꯒ ꯑꯩ ꯂꯥꯛꯂꯝꯃꯤ ꯍꯥꯏꯕꯗꯤ ꯀꯅꯥꯃꯠꯇꯗ ꯍꯥꯏꯕ ꯌꯥꯗꯦꯀꯣ ꯏꯅꯦ?" "ꯍꯣꯏ ꯏꯕꯨꯡ, ꯏꯕꯨꯡꯒꯤ ꯋꯥꯔꯤ ꯑꯩꯈꯣꯏ ꯂꯣꯏꯅ ꯈꯪꯂꯦ꯫" "ꯀꯔꯤ ꯍꯥꯏꯕ? ꯑꯩꯒꯤ ꯋꯥꯔꯤ ꯍꯥꯏꯕ? ꯑꯩꯒꯤ ꯀꯔꯤ ꯋꯥꯔꯤ ꯅꯣꯏꯅ ꯈꯪꯂꯤꯕ?" "ꯅꯆꯟꯅ ꯍꯥꯏꯅꯤꯡꯂꯤꯕꯁꯦ ꯁꯤꯅꯤ ꯏꯕꯨꯡꯉꯣ꯫ ꯅꯪꯅ ꯅꯪꯒꯤ ꯌꯨꯝꯁꯤꯗ ꯅꯨꯃꯤꯗꯥꯡ ꯀꯅꯥꯁꯨ ꯈꯪꯍꯟꯗꯅ ꯅꯨꯄꯤ ꯉꯥꯛꯇ ꯂꯩꯕ ꯌꯨꯝꯁꯤꯗ ꯂꯩꯕꯁꯦ ꯌꯥꯝꯅ ꯐꯖꯗꯦ꯫ ꯑꯗꯨꯅ ꯏꯕꯨꯡꯉꯣꯅ ꯄꯥꯝꯃꯤꯁꯦ ꯏꯕꯨꯡꯉꯣ ꯂꯥꯛꯏ ꯍꯥꯏꯕ ꯂꯩꯀꯥꯏ ꯃꯤ ꯀꯅꯥꯒꯨꯝꯕ ꯑꯃꯠꯇ ꯈꯪꯍꯟꯒꯅꯨ꯫ ꯁꯤ ꯅꯠꯇ꯭ꯔꯣ ꯍꯥ?" "ꯃꯥꯅꯦ, ꯑꯗꯨꯅꯤ ꯏꯅꯦ꯫ ꯑꯩꯅ ꯃꯗꯨ ꯍꯥꯏꯕ ꯍꯩꯇꯗꯧꯔꯤꯅꯤ꯫ ꯑꯗꯣ ꯉꯁꯤꯗꯤ ꯏꯅꯦꯒ ꯏꯆꯜꯒ ꯑꯩꯈꯣꯏ ꯑꯍꯨꯝ ꯌꯨꯝꯁꯤꯗ ꯄꯨꯟꯅ ꯂꯩꯃꯤꯟꯅꯔꯁꯤ꯫" "ꯍꯣꯏ, ꯍꯣꯏ, ꯂꯩꯃꯤꯟꯅꯔꯁꯤ꯫ ꯏꯕꯦꯝꯃ, ꯉꯁꯤꯗꯤ ꯅꯕꯨꯡꯒ ꯄꯨꯟꯅ ꯂꯩꯃꯤꯟꯅꯔꯁꯤꯀꯣ꯫" ꯆꯅꯨꯗꯤ ꯀꯤꯕꯅ ꯂꯣꯏꯔꯦ꯫ ꯑꯍꯤꯡ ꯅꯣꯡꯌꯥꯏꯅꯤ꯫ ꯃꯣꯔꯥꯝꯕꯗꯣ ꯃꯥꯅ ꯇꯨꯝꯂꯤꯕ ꯀꯥꯗꯣ ꯊꯣꯡ ꯇꯞꯅ ꯍꯥꯡꯗꯣꯛꯂꯒ ꯆꯅꯨ ꯑꯃꯗꯤ ꯖꯨꯕꯣꯇꯤꯅ ꯇꯨꯝꯂꯤꯕ ꯀꯥꯗꯨꯗ ꯇꯞꯅ ꯆꯪꯂꯛꯏ꯫ ꯑꯗꯨꯕꯨ ꯃꯃꯥ ꯃꯆꯥꯗꯤ ꯂꯩꯔꯝꯗ꯭ꯔꯦ꯫ "ꯃꯃꯥ ꯃꯆꯥꯗꯤ ꯀꯗꯥꯏꯗ ꯂꯩꯈ꯭ꯔꯦ? ꯑꯣ, ꯑꯩꯒꯤ ꯑꯔꯣꯟꯕ ꯊꯧꯔꯥꯡ ꯃꯃꯥ ꯃꯆꯥꯅ ꯈꯪꯈ꯭ꯔꯦꯗꯣ꯫ ꯀꯔꯤꯅꯣ ꯌꯨꯝꯒꯤ ꯃꯅꯤꯡꯗ ꯀꯣꯏꯆꯦꯟ ꯆꯦꯜꯂꯤꯕꯁꯦ? ꯑꯣ, ꯌꯨꯝꯒꯤ ꯑꯀꯣꯏꯕꯗ ꯀꯣꯏꯅ ꯆꯦꯜꯂꯤꯕ ꯈꯣꯟꯖꯦꯜꯁꯤ꯫ ꯃꯃꯥ ꯃꯆꯥ ꯆꯦꯟꯈꯤꯕ ꯁꯣꯏꯗꯅ ꯑꯣꯏꯒꯗꯣꯏꯅꯦ꯫ ꯑꯩ ꯃꯄꯥꯟꯗ ꯊꯣꯛꯂꯒ ꯅꯨꯄꯤ ꯃꯆꯥꯁꯤ ꯐꯥꯔꯒꯦ꯫" ꯑꯍꯤꯡꯗꯣ ꯃꯣꯔꯥꯝꯕꯗꯣ ꯀꯔꯤꯒꯨꯝꯕ ꯑꯃꯗ ꯇꯝꯊꯤꯅ ꯈꯪꯂꯒ ꯂꯥꯎꯈꯤꯕꯒꯤ ꯈꯣꯟꯖꯦꯜ ꯑꯃ ꯂꯩꯀꯥꯏꯅ ꯇꯥꯈꯤ꯫ ꯃꯣꯔꯥꯝꯕꯗꯣ ꯂꯩꯍꯦꯟꯕꯒꯤ ꯚꯨꯠ ꯑꯣꯜꯂꯕ ꯊꯋꯥꯏꯗꯨꯅ ꯉꯥꯏꯔꯛꯄ ꯃꯇꯝ ꯉꯁꯤ ꯃꯄꯨꯡ ꯐꯥꯈ꯭ꯔꯦ꯫ ꯑꯗꯨꯒ ꯉꯁꯤꯗꯤ ꯆꯅꯨ ꯃꯃꯥ ꯃꯆꯥꯒꯤ ꯃꯇꯦꯡꯅ ꯚꯨꯠ ꯑꯣꯜꯂꯕ ꯂꯩꯍꯦꯟꯕꯤꯅ ꯃꯣꯔꯥꯝꯕꯕꯨ ꯂꯃꯟ ꯈꯨꯝꯕꯗ ꯃꯇꯦꯡ ꯄꯥꯡꯕ ꯉꯝꯖꯈ꯭ꯔꯦ꯫ ꯑꯗꯨꯒ ꯃꯣꯔꯥꯝꯕꯒꯤ ꯊꯋꯥꯏ ꯑꯗꯨꯁꯨ ꯂꯩꯍꯦꯟꯕꯤꯅ ꯂꯩꯀꯥꯏꯗ ꯑꯀꯤ ꯑꯈꯪ ꯑꯃꯨꯛ ꯅꯪꯍꯟꯗꯅꯕ ꯂꯥꯏꯔꯝꯂꯦꯟꯗ ꯄꯨꯈꯠꯈ꯭ꯔꯦ꯫ ꯊꯧꯗꯣꯛꯁꯤꯒꯤ ꯃꯇꯨꯡꯗ ꯆꯅꯨꯁꯨ ꯌꯥꯏꯇꯣꯟꯒ ꯁꯛꯈꯪ ꯃꯥꯏꯈꯪꯅꯔꯛꯇꯨꯅ ꯃꯈꯣꯏ ꯑꯅꯤꯁꯨ ꯄꯥꯈꯪ ꯂꯩꯁꯥꯒꯤ ꯅꯨꯡꯁꯤ ꯃꯔꯤ ꯂꯩꯅꯔꯝꯃꯤ꯫ ꯌꯥꯏꯇꯣꯟꯒꯤ ꯑꯋꯥꯕ ꯋꯥꯈꯜ ꯆꯅꯨꯒꯤ ꯅꯨꯡꯉꯥꯏꯕꯅ ꯃꯍꯨꯠ ꯁꯤꯟꯕꯤꯗꯨꯅ ꯃꯈꯣꯏ ꯑꯅꯤ ꯌꯥꯝꯅ ꯅꯨꯡꯁꯤꯅꯅ ꯂꯩꯃꯤꯟꯅꯈꯤꯔꯝꯃꯤ꯫